ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯍꯨꯏꯌꯦꯟ ꯂꯥꯟꯄꯥꯎꯗꯒꯤ ꯂꯧꯈꯠꯆꯔꯒ, ꯃꯣꯔꯦꯗ ꯂꯩꯔꯛꯄ ꯇꯥꯃꯤꯜꯁꯤꯡ ꯅꯨꯡ ꯑꯅꯤꯒꯤ ꯃꯔꯛꯇ ꯍꯥ ꯑꯣꯏꯔꯦ꯫ ꯀꯨꯀꯤ ꯃꯤꯂꯤꯇꯦꯟꯠꯁꯤꯡꯅ ꯃꯈꯣꯏꯗ ꯁꯦꯜꯒꯤ ꯃꯇꯦꯡ ꯄꯥꯡꯗ꯭ꯔꯕꯗꯤ ꯇꯥꯃꯤꯜꯁꯤꯡ ꯃꯣꯔꯦ ꯊꯥꯗꯣꯛꯇꯨꯅ ꯆꯠꯈꯤꯅꯕ ꯈꯪꯍꯜꯂꯦ꯫ ꯃꯣꯔꯦꯗ ꯈꯥꯃꯦꯟ ꯑꯁꯤꯟꯕ ꯀꯤꯂꯣꯒ꯭ꯔꯥꯝ 1ꯒꯤ ꯃꯃꯜ ꯂꯨꯄꯥ 250ꯗꯒꯤ 300 ꯐꯥꯎꯕ ꯄꯤꯔꯦ꯫ ꯀꯨꯀꯤꯁꯤꯡꯅ ꯃꯣꯔꯦꯗ ꯃꯤꯇꯩꯒꯤ ꯌꯨꯝ ꯑꯃꯁꯨꯡ ꯗꯨꯀꯥꯟꯁꯤꯡ ꯃꯩ ꯊꯥꯕꯗ ꯇꯥꯃꯤꯜꯁꯤꯡꯒꯤ ꯌꯨꯝ ꯑꯃꯁꯨꯡ ꯗꯨꯀꯥꯟ 45 ꯇꯨꯝꯅ ꯆꯥꯛꯈ꯭ꯔꯦ꯫ ꯃꯅꯤꯄꯨꯔꯒꯤ ꯃꯔꯨꯑꯣꯏꯕ ꯂꯂꯣꯟ ꯏꯇꯤꯛꯀꯤ ꯃꯐꯝꯁꯤꯡꯒꯤ ꯃꯅꯨꯡꯗ ꯑꯃ ꯑꯣꯏꯔꯛꯂꯤꯕ ꯇꯦꯡꯅꯧꯄꯥꯜ ꯗꯤꯁꯇ꯭ꯔꯤꯛꯀꯤ ꯃꯣꯔꯦ ꯇꯥꯎꯟꯗ ꯆꯍꯤ ꯈꯔꯒꯤ ꯃꯃꯥꯡꯗꯒꯤ ꯇꯣꯉꯥꯟ ꯇꯣꯉꯥꯟꯕ ꯂꯂꯣꯟ ꯏꯇꯤꯛꯀꯤ ꯊꯕꯛꯁꯤꯡ ꯇꯧꯗꯨꯅ ꯂꯩꯔꯛꯂꯤꯕ ꯏꯟꯗꯤꯌꯥꯒꯤ ꯈꯥ ꯊꯪꯕ ꯁꯔꯨꯛꯁꯤꯡꯗꯒꯤ ꯍꯧꯔꯛꯄ ꯐꯨꯔꯨꯞ ꯑꯃ ꯑꯣꯏꯔꯤꯕ ꯇꯥꯃꯤꯜꯁꯤꯡ ꯍꯧꯖꯤꯛ ꯁ꯭ꯇꯦꯠ ꯑꯁꯤꯗ ꯃꯦ 3ꯗꯒꯤ ꯍꯧꯅ ꯂꯦꯞꯇꯅ ꯆꯠꯊꯔꯛꯂꯤꯕ ꯀꯥꯡꯂꯨꯞ ꯃꯁꯦꯜꯒꯤ ꯂꯥꯟ ꯑꯁꯤꯗ ꯅꯨꯡ ꯑꯅꯤꯒꯤ ꯃꯔꯛꯇ ꯍꯥ ꯑꯣꯏꯔꯦ꯫ ꯇꯥꯃꯤꯜ ꯀꯥꯡꯂꯨꯞꯅ ꯃꯣꯔꯦꯗ ꯍꯧꯖꯤꯛ ꯊꯦꯡꯅꯔꯤꯕ ꯈꯨꯗꯣꯡꯆꯥꯗꯕ ꯀꯌꯥꯒꯤ ꯃꯇꯥꯡꯗ ꯃꯄꯥꯟꯒꯤ ꯄꯥꯎꯆꯦ ꯑꯃꯗ ꯇꯧꯔꯛꯈꯤꯕ ꯔꯤꯄꯣꯔꯠꯀꯤ ꯃꯇꯨꯡ ꯏꯟꯅ, ꯀꯥꯡꯂꯨꯞ ꯃꯁꯦꯜꯒꯤ ꯏꯔꯥꯡ ꯊꯣꯛꯂꯛꯄꯗꯒꯤ ꯃꯦ ꯊꯥꯗ ꯃꯣꯔꯦ ꯊꯥꯗꯣꯛꯇꯨꯅ ꯇꯥꯃꯤꯜ ꯅꯥꯗꯨꯗ ꯂꯥꯟꯖꯦꯟꯅꯈ꯭ꯔꯕ ꯃꯤꯑꯣꯏ ꯑꯃꯅ ꯐꯣꯡꯗꯣꯛꯄꯗ, ꯃꯉꯣꯟꯗ ꯀꯨꯀꯤ ꯃꯤꯂꯤꯇꯦꯟꯠꯁꯤꯡꯅ ꯍꯧꯖꯤꯛ ꯊꯣꯛꯂꯤꯕ ꯏꯔꯥꯡ ꯑꯁꯤꯗ ꯃꯈꯣꯏꯕꯨ ꯁꯧꯒꯠꯄ ꯑꯣꯏꯅ ꯂꯨꯄꯥ 30,000ꯒꯤ ꯁꯦꯟꯐꯝ ꯇꯦꯛꯁ ꯑꯣꯏꯅ ꯄꯤꯅꯅꯕ ꯈꯪꯍꯜꯂꯛꯈꯤ ꯍꯥꯏꯔꯤ꯫ ꯃꯍꯥꯛꯅ ꯃꯈꯥ ꯇꯥꯅ ꯐꯣꯡꯗꯣꯛꯄꯗ, ꯃꯈꯣꯏꯅ ꯇꯦꯛꯁꯅꯤ ꯍꯥꯏꯗꯨꯅ ꯗꯤꯃꯥꯟ ꯇꯧꯔꯛꯂꯤꯕ ꯁꯦꯟꯐꯝ ꯑꯁꯤ ꯇꯥꯃꯤꯜꯁꯤꯡꯅ ꯃꯣꯔꯦꯗ ꯆꯠꯊꯔꯤꯕ ꯂꯂꯣꯟ ꯏꯇꯤꯛꯀꯤ ꯊꯕꯛ ꯄꯥꯛ ꯆꯥꯎꯕꯒꯤ ꯃꯈꯥ ꯄꯣꯟꯅ ꯂꯨꯄꯥ 30,000ꯗꯒꯤꯅ ꯂꯨꯄꯥ ꯂꯥꯈ 10 ꯐꯥꯎꯕꯒꯤ ꯁꯦꯟꯐꯝ ꯄꯤꯅꯅꯕ ꯈꯪꯍꯜꯂꯛꯄꯅꯤ ꯍꯥꯏꯔꯤ꯫ ꯑꯗꯨꯒ ꯀꯥꯡꯂꯨꯞ ꯃꯁꯦꯜꯒꯤ ꯏꯔꯥꯡ ꯍꯧꯔꯛꯄꯗꯒꯤ ꯃꯣꯔꯦ ꯇꯥꯎꯟꯗ ꯇꯥꯃꯤꯜꯁꯤꯡꯒꯤ ꯌꯨꯝ ꯑꯃꯁꯨꯡ ꯗꯨꯀꯥꯟ 45 ꯃꯩ ꯊꯥꯗꯣꯛꯈ꯭ꯔꯦ ꯍꯥꯏꯅꯁꯨ ꯂꯩꯉꯥꯛꯀꯤ ꯑꯣꯐꯤꯁꯤꯌꯦꯜꯁꯤꯡꯅ ꯐꯣꯡꯗꯣꯛꯄ ꯋꯥꯐꯝ ꯄꯜꯂꯗꯨꯅ ꯃꯄꯥꯟꯒꯤ ꯄꯥꯎꯆꯦ ꯑꯁꯤꯗ ꯔꯤꯄꯣꯔꯠ ꯇꯧꯔꯛꯂꯤ꯫ ꯃꯣꯔꯦꯗ ꯂꯂꯣꯟ ꯏꯇꯤꯛ ꯇꯧꯔꯤꯕ ꯃꯤꯑꯣꯏꯁꯤꯡꯒꯤ ꯃꯅꯨꯡꯗ ꯑꯅꯧꯕ ꯐꯨꯔꯨꯞ ꯑꯃ ꯑꯣꯏꯔꯤꯕ ꯇꯥꯃꯤꯜꯁꯤꯡꯕꯨ ꯍꯧꯖꯤꯛ ꯆꯠꯊꯔꯛꯂꯤꯕ ꯂꯥꯟ ꯑꯁꯤꯗ ꯀꯨꯀꯤ ꯃꯤꯂꯤꯇꯦꯟꯠꯁꯤꯡꯅ ꯃꯈꯣꯏꯗ ꯁꯦꯜꯒꯤ ꯃꯇꯦꯡ ꯄꯤꯅꯅꯕ ꯑꯃꯗꯤ ꯄꯤꯗ꯭ꯔꯒꯅ ꯃꯣꯔꯦ ꯊꯥꯗꯣꯛꯇꯨꯅ ꯆꯠꯈꯤꯅꯕ ꯈꯪꯍꯜꯂꯛꯂꯦ ꯍꯥꯏꯔꯤ꯫ ꯐꯤꯚꯝ ꯑꯁꯤ ꯌꯧꯔꯛꯄꯗ ꯃꯣꯔꯦꯗꯒꯤ ꯇꯥꯃꯤꯜ ꯅꯥꯗꯨꯗ ꯂꯥꯟꯖꯦꯟꯅꯈ꯭ꯔꯕ ꯃꯤꯑꯣꯏ ꯑꯗꯨꯅ ꯐꯣꯡꯗꯣꯔꯛꯏ ꯍꯥꯏꯕ ꯋꯥꯐꯝꯅ, ꯀꯔꯤꯒꯨꯝꯕ ꯑꯩꯅ ꯃꯈꯣꯏꯗ ꯁꯦꯜ ꯄꯤꯔꯕꯗꯤ ꯃꯍꯥꯛꯀꯤ ꯃꯤꯇꯩ ꯃꯃꯥꯟꯅꯕꯁꯤꯡꯅ ꯁꯣꯏꯗꯅ ꯎꯒꯅꯤ ꯑꯃꯁꯨꯡ ꯃꯤꯇꯩꯁꯤꯡꯅ ꯃꯈꯣꯏꯒꯤ ꯌꯦꯛꯅꯕꯗ ꯃꯇꯦꯡ ꯄꯥꯡꯉꯤ ꯍꯥꯏꯅ ꯂꯧꯒꯅꯤ꯫ ꯃꯔꯝ ꯑꯁꯤꯅ ꯅꯥꯀꯜ ꯑꯅꯤꯒꯤ ꯃꯔꯛꯇ ꯑꯃꯗ ꯂꯦꯞꯄ ꯄꯥꯝꯗꯦ꯫ ꯀꯨꯀꯤ ꯑꯃꯁꯨꯡ ꯃꯤꯇꯩ ꯑꯅꯤꯃꯛ ꯑꯩꯒꯤ ꯃꯔꯨꯞ ꯃꯄꯥꯡ ꯉꯥꯛꯇꯅꯤ ꯍꯥꯏꯅ ꯐꯣꯡꯗꯣꯛꯏ ꯍꯥꯏꯔꯤ꯫ ꯑꯗꯨꯒ ꯃꯣꯔꯦꯗ ꯇꯥꯃꯤꯜꯁꯤꯡꯒꯤ ꯌꯨꯝ ꯑꯃꯁꯨꯡ ꯗꯨꯀꯥꯟꯁꯤꯡ ꯃꯩ ꯆꯥꯛꯈꯤꯕꯁꯤꯡ ꯑꯗꯨꯁꯨ ꯑꯇꯝꯅꯅ ꯃꯩ ꯊꯥꯗꯣꯛꯈꯤꯕꯗꯤ ꯅꯠꯇꯦ, ꯑꯗꯨꯕꯨ ꯃꯤꯇꯩꯁꯤꯡꯒꯤ ꯌꯨꯝ ꯑꯃꯁꯨꯡ ꯗꯨꯀꯥꯟꯁꯤꯡꯒ ꯅꯛꯅꯅ ꯂꯩꯕꯗꯒꯤ ꯋꯥꯏꯔꯛꯇꯨꯅ ꯆꯥꯛꯈꯤꯕ ꯉꯥꯛꯇꯅꯤ ꯍꯥꯏꯔꯤ꯫ ꯇꯥꯃꯤꯜ ꯅꯥꯗꯨꯗ ꯂꯥꯟꯖꯦꯟꯅꯈ꯭ꯔꯕ ꯃꯤꯑꯣꯏ ꯑꯗꯨꯅ ꯐꯣꯡꯗꯣꯔꯛꯄꯗ, ꯏꯟꯗꯤꯌꯥꯒꯤ ꯄꯣꯠꯊꯣꯛꯁꯤꯡ ꯑꯣꯏꯔꯤꯕ ꯁ꯭ꯇꯤꯜꯁ, ꯑꯦꯂꯨꯃꯤꯅꯤꯌꯝꯁ ꯑꯃꯁꯨꯡ ꯂꯣꯡꯒꯤꯁꯤꯡ ꯃ꯭ꯌꯥꯟꯃꯥꯔꯗ ꯌꯥꯝꯅ ꯄꯥꯝꯅꯩ꯫ ꯑꯗꯨꯒ ꯄ꯭ꯂꯥꯁꯇꯤꯛ ꯑꯃꯁꯨꯡ ꯏꯂꯦꯛꯇ꯭ꯔꯣꯅꯤꯛꯀꯤ ꯄꯣꯠꯆꯩꯁꯤꯡꯅ ꯕꯣꯔꯗꯔ ꯂꯥꯜꯂꯒ ꯏꯝꯐꯥꯜꯗ ꯄꯨꯔꯛꯄꯅꯤ ꯍꯥꯏꯈꯤ꯫ ꯃꯄꯥꯟꯒꯤ ꯄꯥꯎꯆꯦꯁꯤꯅ ꯀꯨꯀꯤ ꯏꯟꯄꯤ ꯇꯦꯡꯅꯧꯄꯜꯒꯤ ꯋꯥꯉꯥꯡꯂꯣꯏ ꯀꯩꯈꯨꯂꯥꯜ ꯍꯥꯎꯀꯤꯞꯅ ꯐꯣꯡꯗꯣꯛꯈꯤꯕ ꯋꯥꯐꯝ ꯄꯜꯂꯗꯨꯅ ꯍꯥꯏ, ꯇꯦꯡꯅꯧꯄꯜꯗ ꯆꯤꯐ ꯃꯤꯅꯤꯁꯇꯔꯅ ꯁꯦꯀ꯭ꯌꯨꯔꯤꯇꯤ ꯐꯣꯔꯁꯁꯤꯡ ꯊꯝꯕ ꯉꯝꯒꯅꯤ꯫ ꯑꯗꯨꯝ ꯑꯣꯏꯅꯃꯛ, ꯀꯨꯀꯤꯁꯤꯡꯅ ꯃꯈꯣꯏꯒꯤ ꯈꯣꯡꯐꯝ ꯍꯦꯟꯅ ꯆꯦꯠꯁꯤꯟꯅꯅꯕ ꯇꯥꯃꯤꯜꯅꯆꯤꯡꯕ ꯑꯇꯣꯞꯄ ꯐꯨꯔꯨꯞꯁꯤꯡꯅ ꯀꯨꯀꯤꯁꯤꯡꯕꯨ ꯃꯇꯦꯡ ꯄꯥꯡꯕ ꯄꯥꯝꯃꯤ꯫ ꯃꯔꯝ ꯑꯁꯤꯅ ꯇꯥꯃꯤꯜꯁꯤꯡ ꯊꯣꯛꯂꯛꯇꯨꯅ ꯑꯃꯠꯇ ꯑꯣꯏꯅ ꯁꯦꯄꯔꯦꯠ ꯑꯦꯗꯃꯤꯅꯤꯁꯇ꯭ꯔꯦꯁꯟ ꯇꯥꯟꯕꯒꯤ ꯗꯤꯃꯥꯟꯗ ꯁꯔꯨꯛ ꯌꯥꯅꯕ ꯍꯥꯏꯔꯤꯕꯅꯤ ꯍꯥꯏꯈꯤ꯫ ꯑꯃꯔꯣꯝꯗ ꯀꯨꯀꯤ ꯃꯤꯂꯤꯇꯦꯟꯠꯁꯤꯡꯒꯤ ꯃꯥꯏꯀꯩꯗꯒꯤ ꯇꯥꯃꯤꯜꯁꯤꯡꯗ ꯇꯦꯛꯁ ꯄꯤꯒꯗꯕꯅꯤ ꯍꯥꯏꯕꯒꯤ ꯊꯧꯑꯣꯡ ꯆꯠꯊꯔꯛꯂꯤꯕꯁꯤ ꯍꯟꯗꯛꯀꯤ ꯊꯧꯗꯣꯛ ꯑꯁꯤ ꯈꯛꯇꯗꯅ ꯑꯍꯥꯟꯕ ꯅꯠꯇꯦ꯫ ꯍꯧꯈꯤꯕ ꯀꯨꯝꯖꯥ ꯏꯪ 1995ꯗꯁꯨ ꯇꯥꯃꯤꯜꯁꯤꯡꯅ ꯃꯣꯔꯦꯒꯤ ꯂꯣꯀꯦꯜ ꯀꯝꯃꯨꯅꯤꯇꯤꯁꯤꯡꯒ ꯅꯨꯡꯁꯤ ꯆꯥꯟꯅꯅ ꯂꯩꯔꯛꯈ꯭ꯔꯕꯁꯨ ꯇꯦꯛꯁ ꯄꯤꯒꯗꯕꯅꯤ ꯍꯥꯏꯕ ꯋꯥꯐꯝ ꯂꯥꯛꯄꯗꯒꯤ ꯑꯀꯥꯏꯕ ꯊꯣꯛꯍꯟꯈꯤ꯫ ꯑꯗꯨꯒ ꯍꯧꯖꯤꯛ ꯊꯣꯛꯂꯛꯂꯤꯕ ꯏꯔꯥꯡ ꯑꯁꯤꯅ ꯃꯔꯝ ꯑꯣꯏꯔꯒ ꯃꯣꯔꯦꯗ ꯇꯥꯃꯤꯜ 10,000ꯔꯣꯝ ꯂꯩꯔꯛꯈꯤꯕꯗꯨ ꯍꯧꯖꯤꯛꯇꯤ ꯆꯥꯎꯔꯥꯛꯅ 3,500ꯔꯣꯝꯇꯃꯛ ꯉꯥꯏꯔꯦ꯫ ꯀꯔꯤꯒꯨꯝꯕ ꯏꯔꯥꯡ ꯑꯁꯤ ꯃꯈꯥ ꯇꯥꯅ ꯆꯠꯊꯔꯛꯂꯕꯗꯤ ꯁꯨꯞꯅꯇꯒꯤ 3,000ꯔꯣꯝꯗꯃꯛ ꯉꯥꯏꯔꯛꯂꯒꯅꯤ ꯍꯥꯏꯅꯁꯨ ꯄꯜꯂꯤ꯫ ꯑꯗꯨꯕꯨ ꯍꯧꯖꯤꯛ ꯊꯣꯛꯂꯛꯂꯤꯕ ꯅꯥꯀꯜ ꯑꯅꯤꯒꯤ ꯏꯔꯥꯡ ꯑꯁꯤꯅ ꯃꯔꯝ ꯑꯣꯏꯔꯗꯨꯅ ꯃꯣꯔꯦꯗ ꯇꯉꯥꯏ ꯐꯗꯅ ꯆꯪꯕ ꯄꯣꯠꯂꯝꯁꯤꯡꯒꯤ ꯃꯃꯜ ꯑꯇꯤꯌꯥ ꯄꯥꯛꯅ ꯋꯥꯡꯂꯦ꯫ ꯑꯃꯁꯨꯡ ꯃꯤꯀꯣꯛꯇ ꯆꯦꯡ ꯀꯤꯂꯣꯒ꯭ꯔꯥꯝ 5 5 ꯄꯤꯔꯝꯕꯗꯨ ꯍꯧꯖꯤꯛꯇꯤ ꯀꯤꯂꯣ 3 3ꯗ ꯍꯟꯊꯈ꯭ꯔꯦ ꯍꯥꯏꯅꯁꯨ ꯃꯣꯔꯦꯗ ꯂꯩꯔꯤꯕ ꯇꯥꯃꯤꯜ ꯁꯪꯒꯝꯒꯤ ꯖꯦꯅꯔꯦꯜ ꯁꯦꯀ꯭ꯔꯦꯇꯔꯤ ꯕꯣꯂꯥꯅ ꯐꯣꯡꯗꯣꯔꯛꯂꯦ ꯍꯥꯏꯔꯤ꯫ ꯍꯧꯖꯤꯛ ꯃꯣꯔꯦꯗ ꯈꯥꯃꯦꯟ ꯑꯁꯤꯟꯕ ꯀꯤꯂꯣꯒ꯭ꯔꯥꯝ 1ꯒꯤ ꯃꯃꯜ ꯂꯨꯄꯥ 250ꯗꯒꯤꯅ 300 ꯐꯥꯎꯕ ꯄꯤꯔꯦ꯫ ꯃꯁꯤꯒꯤ ꯃꯊꯛꯇ ꯑꯦꯟꯁꯥꯡ ꯅꯥꯄꯤ ꯑꯃꯁꯨꯡ ꯍꯋꯥꯏ ꯆꯦꯡꯋꯥꯏꯒꯤ ꯃꯃꯜꯁꯨ ꯗꯕꯜ ꯍꯦꯟꯒꯠꯂꯦ ꯍꯥꯏꯔꯤ꯫ ꯍꯥꯏꯔꯤꯕ ꯈꯨꯗꯣꯡꯆꯥꯗꯕ ꯀꯌꯥ ꯃꯥꯌꯣꯛꯅꯔꯕꯁꯨ ꯃꯣꯔꯦꯗ ꯂꯩꯔꯤꯕ ꯇꯥꯃꯤꯜ ꯐꯨꯔꯨꯞꯀꯤ ꯃꯤꯑꯣꯏꯁꯤꯡ ꯃꯅꯤꯄꯨꯔ ꯑꯃꯁꯨꯡ ꯌꯨꯅꯤꯌꯟ ꯂꯩꯉꯥꯛꯅ ꯃꯇꯦꯡ ꯑꯃꯠꯇ ꯄꯤꯔꯛꯇꯕꯗꯒꯤ ꯂꯣꯟ ꯂꯧꯕ ꯌꯥꯎꯅ ꯃꯅꯤꯄꯨꯔꯒꯤ ꯃꯄꯥꯟꯗꯒꯤ ꯃꯔꯨꯞ ꯃꯄꯥꯡꯁꯤꯡꯅ ꯄꯤꯔꯛꯄ ꯇꯦꯡꯕꯥꯡꯁꯤꯡꯗ ꯇꯥꯡꯗꯨꯅ ꯍꯤꯡꯂꯦ ꯍꯥꯏꯅꯁꯨ ꯃꯦ 3ꯗ ꯃꯁꯥꯒꯤ ꯐꯔꯅꯤꯆꯔ ꯁꯣꯞ ꯂꯩꯖꯔꯝꯕꯗꯒꯤ ꯃꯩ ꯊꯥꯗꯣꯛꯄꯗ ꯌꯥꯎꯈ꯭ꯔꯕ ꯃꯁꯥꯒꯤ ꯆꯍꯤ 62ꯔꯣꯝ ꯁꯨꯔꯕ ꯔꯥꯙꯥꯁ꯭ꯋꯥꯃꯤ ꯀꯧꯕ ꯇꯥꯃꯤꯜꯒꯤ ꯃꯤꯑꯣꯏ ꯑꯃꯅ ꯐꯣꯡꯗꯣꯔꯛꯂꯦ ꯍꯥꯏꯔꯤ꯫ ꯑꯗꯨꯝ ꯑꯣꯏꯅꯃꯛ ꯃꯣꯔꯦ ꯍꯥꯏꯔꯤꯕ ꯃꯐꯝ ꯑꯁꯤ ꯃꯤꯄꯨꯝ ꯈꯨꯗꯤꯡꯃꯛꯀꯤꯅꯤ꯫ ꯃꯐꯝ ꯑꯁꯤꯗ ꯃꯍꯥꯛ ꯍꯤꯡꯂꯛꯈꯤꯕꯅꯤ ꯑꯃꯁꯨꯡ ꯃꯤꯔꯣꯜ ꯀꯌꯥꯗꯒꯤ ꯂꯩꯔꯛꯂꯕꯅꯤ꯫ ꯃꯣꯔꯦꯗ ꯂꯩꯔꯤꯕ ꯇꯥꯃꯤꯜ ꯏꯆꯤꯜ ꯏꯅꯥꯎꯁꯤꯡꯕꯨ ꯃꯅꯤꯄꯨꯔꯤ ꯑꯣꯏꯅ ꯐꯥꯎꯕ ꯁꯛꯈꯪꯅꯔꯛꯂꯕꯅꯤ꯫ ꯃꯈꯣꯏꯒꯁꯨ ꯃꯤꯔꯣꯜ ꯈꯔꯗꯒꯤ ꯂꯩꯃꯤꯟꯅꯔꯛꯂꯕꯅꯤ ꯍꯥꯏꯅ ꯍꯧꯖꯤꯛꯅ ꯃꯣꯔꯦꯗꯒꯤ ꯂꯥꯟꯖꯦꯜꯂꯛꯇꯨꯅ ꯏꯝꯐꯥꯜꯗ ꯂꯩꯔꯛꯂꯤꯕ ꯏꯟꯗꯤꯌꯥꯅꯤ ꯀꯧꯕꯤ ꯅꯨꯄꯤ ꯑꯃꯅꯁꯨ ꯐꯣꯡꯗꯣꯔꯛꯂꯦ ꯍꯥꯏꯔꯤ꯫ ꯑꯀꯤ ꯑꯈꯪ ꯃꯥꯌꯣꯛꯅꯒꯗ꯭ꯔꯥ ꯈꯟꯕꯗꯒꯤ ꯃꯅꯤꯄꯨꯔꯗ ꯂꯩꯔꯛꯂꯤꯕ ꯇꯥꯃꯤꯜ ꯐꯨꯔꯨꯞꯀꯤ ꯃꯤꯑꯣꯏꯁꯤꯡꯅ ꯋꯥꯐꯝ ꯑꯃꯠꯇ ꯐꯣꯡꯗꯣꯛꯎ ꯍꯥꯏꯕ ꯌꯥꯗ꯭ꯔꯤ꯫ ꯑꯗꯨꯝ ꯑꯣꯏꯅꯃꯛ ꯃꯄꯥꯟꯒꯤ ꯄꯥꯎꯆꯦ ꯑꯁꯤꯗ ꯃꯣꯔꯦ ꯊꯥꯗꯣꯛꯇꯨꯅ ꯒꯨꯋꯥꯍꯥꯇꯤꯗ ꯂꯩꯔꯛꯈꯤꯕ ꯔꯥꯃꯟ ꯀꯧꯕ ꯇꯥꯃꯤꯜꯒꯤ ꯃꯤꯑꯣꯏ ꯑꯃꯅ ꯐꯣꯡꯗꯣꯔꯛꯏ꯫ ꯍꯥꯏꯔꯤꯕꯁꯤꯡꯅ ꯃꯍꯥꯛꯅ ꯑꯋꯥꯡ ꯅꯣꯡꯄꯣꯛꯀꯤ ꯁ꯭ꯇꯦꯠ ꯑꯁꯤꯗ ꯇꯪꯗꯨ ꯂꯩꯇꯥꯗꯕ ꯍꯦꯟꯒꯠꯂꯛꯂꯕꯁꯨ ꯃꯍꯥꯛꯇꯤ ꯃꯣꯔꯦꯗ ꯑꯗꯨꯝ ꯂꯩꯅꯤꯡꯏ꯫ ꯃꯣꯔꯦꯗ ꯇꯧꯕ ꯂꯂꯣꯟ ꯏꯇꯤꯛꯀꯤ ꯊꯕꯛ ꯃꯥꯏ ꯄꯥꯛꯏ꯫ ꯑꯁꯤꯒꯨꯝꯕ ꯈꯨꯗꯣꯡꯆꯥꯕꯁꯤꯡ ꯑꯁꯤ ꯃꯐꯝ ꯑꯃꯠꯇꯗ ꯐꯪꯂꯣꯏ꯫ ꯑꯗꯨꯝ ꯑꯣꯏꯅꯃꯛ ꯃꯁꯤꯒꯤꯗꯃꯛ ꯄꯨꯟꯁꯤ ꯃꯥꯡꯍꯟꯕꯗꯤ ꯄꯥꯝꯗꯦ꯫ ꯑꯗꯨꯕꯨ ꯍꯧꯖꯤꯛ ꯂꯩꯔꯤꯕ ꯐꯤꯕꯝꯁꯤꯡ ꯑꯁꯤ ꯍꯟꯊꯈ꯭ꯔꯕꯗꯤ ꯃꯍꯥꯛ ꯃꯣꯔꯦꯗ ꯑꯃꯨꯛ ꯆꯠꯀꯅꯤ ꯍꯥꯏꯅ ꯐꯣꯡꯗꯣꯔꯛꯏ ꯍꯥꯏꯔꯤ꯫ ꯄꯟꯕ ꯌꯥꯕꯗꯤ ꯃꯣꯔꯦ ꯇꯥꯎꯟꯗ ꯕꯤꯍꯥꯔꯤ, ꯄꯟꯖꯥꯕꯤ, ꯒꯨꯔꯈꯥ ꯑꯃꯁꯨꯡ ꯕꯦꯡꯒꯣꯂꯤꯁꯤꯡꯁꯨ ꯂꯩꯔꯛꯂꯤꯕꯅꯤ꯫ ꯑꯗꯨꯕꯨ ꯃꯐꯝ ꯑꯁꯤꯗ ꯀꯨꯀꯤꯒꯤ ꯍꯦꯛ ꯃꯊꯪꯗ ꯇꯥꯃꯤꯜꯁꯤꯡꯅ ꯑꯅꯤꯁꯨꯕ ꯈ꯭ꯋꯥꯏꯗꯒꯤ ꯃꯤꯁꯤꯡ ꯌꯥꯝꯕ ꯐꯨꯔꯨꯞ ꯑꯃꯁꯨ ꯑꯣꯏꯔꯤꯕꯅꯤ꯫ ꯑꯗꯨꯕꯨ ꯀꯔꯤꯒꯨꯝꯕ ꯃꯍꯧꯁꯥꯒꯤ ꯇꯪꯗꯨ ꯂꯩꯇꯥꯕ ꯑꯃꯨꯛ ꯍꯟꯖꯤꯜꯂꯛꯇ꯭ꯔꯕꯗꯤ ꯃꯐꯝ ꯑꯁꯤꯗ ꯂꯩꯕ ꯇꯥꯃꯤꯜ ꯐꯨꯔꯨꯞꯀꯤ ꯃꯤꯑꯣꯏꯁꯤꯡꯒꯤ ꯃꯁꯤꯡ ꯃꯈꯥ ꯇꯥꯅ ꯍꯟꯊꯔꯛꯈꯤꯒꯅꯤ ꯍꯥꯏꯅꯁꯨ ꯔꯥꯃꯟꯅ ꯐꯣꯡꯗꯣꯔꯛꯈꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯌꯨꯠ ꯑꯣꯐ ꯃꯅꯤꯄꯨꯔꯒꯤ ꯅꯍꯥ ꯂꯤꯁꯤꯡ ꯀꯌꯥꯒꯤ ꯃꯤꯐꯝꯅ ꯋꯥꯔꯦꯞ ꯃꯉꯥ ꯂꯧꯈ꯭ꯔꯦ꯫ ꯅꯨꯃꯤꯠ 3ꯅꯤꯒꯤ ꯃꯅꯨꯡꯗ ꯊꯕꯛꯇ ꯑꯣꯟꯊꯣꯔꯛꯇ꯭ꯔꯕꯗꯤ ꯅꯍꯥꯁꯤꯡꯅ ꯆꯠꯊꯔꯛꯄ ꯊꯕꯛꯁꯤꯡ ꯃꯁꯥ ꯃꯁꯥꯅ ꯌꯥꯖꯒꯗꯕꯅꯤ꯫ ꯃꯆꯤꯟ ꯃꯦꯟꯁꯤꯜꯂꯤꯕ ꯈꯨꯝꯂꯤꯕ MLA ꯃꯤꯅꯤꯁꯇꯔꯁꯤꯡꯒꯤ ꯊꯧꯗꯥꯡ ꯂꯩꯕꯥꯛ ꯃꯤꯌꯥꯝꯗ ꯂꯥꯎꯊꯣꯛꯀꯗꯕꯅꯤ꯫ ꯃꯅꯤꯄꯨꯔꯒꯤ ꯑꯄꯨꯟꯕ ꯉꯝꯈꯩꯒꯤ ꯁꯔꯨꯛꯇꯒꯤ ꯃꯆꯦꯠ ꯑꯃ ꯐꯛꯂꯒ ꯇꯣꯉꯥꯟꯕ ꯑꯦꯗꯃꯤꯅꯤꯁꯇ꯭ꯔꯦꯁꯟ ꯂꯧꯒꯅꯤ ꯍꯥꯏꯕꯒꯤ ꯗꯤꯃꯥꯟꯗ ꯃꯦ 3ꯗꯒꯤ ꯌꯦꯜꯍꯧ ꯐꯨꯔꯨꯞ ꯃꯤꯇꯩꯁꯤꯡꯅ ꯑꯣꯟꯁꯤꯟꯗꯨꯅ ꯑꯀꯟꯕ ꯂꯥꯟ ꯆꯠꯊꯔꯛꯈꯤꯕ ꯉꯁꯤ ꯊꯥ 4 ꯁꯨꯔꯕ ꯐꯥꯎꯕꯗ ꯂꯥꯟ ꯑꯁꯤꯒꯤ ꯋꯥꯔꯣꯏꯁꯤꯟ ꯄꯨꯔꯛꯄ ꯉꯝꯗꯕꯕꯨ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯉꯁꯤ ꯌꯨꯠ ꯑꯣꯐ ꯃꯅꯤꯄꯨꯔꯅ ꯁꯤꯟꯗꯨꯅ ꯈꯣꯡꯃꯟ ꯖꯣꯟ 4ꯒꯤ ꯑꯇꯣꯝ ꯂꯩꯔꯛꯇ ꯂꯩꯕ ꯁꯣꯁꯤꯌꯦꯜ ꯋꯦꯜꯐꯤꯌꯔ ꯀ꯭ꯂꯕꯀꯤ ꯒ꯭ꯔꯥꯎꯟ ꯗꯤꯁꯇ꯭ꯔꯤꯛ ꯀꯌꯥꯗꯒꯤ ꯂꯥꯛꯈꯤꯕ ꯅꯍꯥ ꯂꯤꯁꯤꯡ ꯀꯌꯥꯅ ꯁꯔꯨꯛ ꯌꯥꯗꯨꯅ ꯑꯄꯨꯟꯕ ꯃꯤꯐꯝ ꯑꯃ ꯄꯥꯡꯊꯣꯛꯇꯨꯅ ꯀꯨꯞꯅ ꯈꯟꯅꯔꯕ ꯃꯇꯨꯡꯗ ꯇꯣꯉꯥꯟ ꯇꯣꯉꯥꯟꯕ ꯋꯥꯔꯦꯞ ꯃꯉꯥ ꯌꯦꯠꯅꯗꯅ ꯂꯧꯕꯒ ꯂꯣꯏꯅꯅ ꯋꯥꯁꯛ ꯂꯧꯃꯤꯟꯅꯈ꯭ꯔꯦ꯫ ꯉꯁꯤꯒꯤ ꯃꯤꯐꯝꯅ ꯂꯧꯈꯤꯕ ꯋꯥꯔꯦꯞꯁꯤꯡ ꯑꯁꯤ ꯅꯨꯃꯤꯠ 3ꯅꯤ ꯐꯥꯎꯕꯒꯤ ꯃꯅꯨꯡꯗ ꯀꯔꯤꯒꯨꯝꯕ ꯊꯕꯛꯇ ꯑꯣꯟꯊꯣꯔꯛꯇꯕ ꯇꯥꯔꯕꯗꯤ ꯅꯍꯥꯁꯤꯡꯅ ꯆꯠꯊꯔꯛꯄ ꯊꯕꯛ ꯊꯧꯔꯝ ꯊꯧꯒꯥꯏ ꯄꯨꯝꯅꯃꯛꯇ ꯃꯁꯥ ꯃꯁꯥꯅ ꯌꯥꯖꯒꯗꯕꯅꯤ ꯍꯥꯏꯅꯁꯨ ꯂꯥꯎꯊꯣꯛꯈ꯭ꯔꯦ꯫ ꯅꯍꯥ ꯂꯤꯁꯤꯡ ꯀꯌꯥꯅ ꯄꯨꯟꯅ ꯁꯔꯨꯛ ꯌꯥꯈꯤꯕ ꯉꯁꯤꯒꯤ ꯃꯤꯐꯝ ꯑꯗꯨ ꯑꯌꯨꯛ ꯄꯨꯡ 9 ꯇꯥꯔꯛꯄꯗꯒꯤ ꯍꯧꯔꯛꯂꯒ ꯅꯨꯃꯤꯠ ꯌꯨꯡꯕ ꯃꯇꯨꯡ ꯐꯥꯎꯕ ꯆꯠꯊꯈꯤ꯫ ꯃꯤꯐꯝ ꯑꯁꯤꯗ ꯁꯔꯨꯛ ꯌꯥꯕ ꯂꯥꯛꯈꯤꯕ ꯅꯍꯥꯁꯤꯡꯅ ꯏꯕꯨꯙꯧ ꯄꯥꯈꯪꯕ ꯌꯦꯛꯄ ꯄꯥꯐꯜꯒꯤ ꯃꯃꯥꯡꯗ ꯄꯨꯟꯅ ꯂꯦꯞꯃꯤꯟꯅꯗꯨꯅ ꯑꯆꯦꯠꯄ ꯋꯥꯁꯛ ꯂꯧꯃꯤꯟꯅꯈꯤ꯫ ꯂꯣꯏꯅꯅ ꯁꯔꯨꯛ ꯌꯥꯔꯛꯈꯤꯕ ꯅꯍꯥꯁꯤꯡꯅꯁꯨ ꯃꯥꯒꯤ ꯃꯥꯒꯤ ꯑꯄꯥꯝꯕ ꯋꯥꯐꯝꯁꯤꯡ ꯐꯣꯡꯗꯣꯛꯅꯈꯤ꯫ ꯃꯈꯣꯏꯅ ꯐꯣꯡꯗꯣꯛꯈꯤꯕ ꯋꯥꯐꯝꯁꯤꯡꯒꯤ ꯃꯅꯨꯡꯗ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯄꯨꯟꯁꯤꯟꯅꯍꯟꯕꯒꯤ ꯑꯄꯥꯝꯕ ꯐꯣꯡꯗꯣꯛꯈꯤꯕꯒ ꯂꯣꯏꯅꯅ ꯃꯍꯩꯔꯣꯏ ꯂꯨꯞ ꯀꯌꯥꯅ ꯇꯨꯃꯤꯟꯅ ꯂꯩꯁꯤꯟꯈꯤꯕꯕꯨꯁꯨ ꯌꯥꯅꯤꯡꯗꯕ ꯐꯣꯡꯗꯣꯛꯄꯁꯨ ꯌꯥꯎꯈꯤ꯫ ꯃꯤꯐꯝ ꯑꯗꯨꯗ ꯌꯨꯠ ꯑꯣꯐ ꯃꯅꯤꯄꯨꯔꯅ ꯆꯠꯊꯒꯗꯕ ꯊꯕꯛ ꯊꯧꯔꯝꯁꯤꯡꯁꯨ ꯃꯤꯌꯥꯝꯗ ꯂꯥꯎꯊꯣꯛꯈꯤꯕꯗ ꯅꯠꯇꯅ ꯑꯩꯈꯣꯏ ꯏꯪ ꯇꯞꯄ ꯄꯥꯝꯃꯤ, ꯚꯥꯏꯑꯣꯂꯦꯟꯁ ꯄꯥꯝꯗꯦ, ꯑꯥꯔꯇꯤꯀꯜ 19 ꯀ꯭ꯂꯣꯖ 1ꯒꯤ fundamental right, right to freedom of speech and expression, freedom of assembly and peace, ꯉꯥꯡꯕ ꯂꯦꯞꯄꯤꯔꯣ, ꯊꯕꯛꯅ ꯎꯠꯄꯤꯔꯣ, ꯍꯧꯔꯣ ꯍꯧꯔꯣ, ꯄꯥꯔꯤ ꯏꯃꯣꯝꯁꯥ, ꯊꯤꯜꯂꯦ ꯄꯨꯟꯁꯤꯟꯕ ꯍꯥꯏꯅ ꯏꯕ ꯄ꯭ꯂꯦ ꯀꯥꯔꯗ ꯀꯌꯥꯁꯨ ꯄꯥꯏꯈꯤ꯫ ꯉꯁꯤꯒꯤ ꯃꯤꯐꯝꯅ ꯀꯨꯞꯅ ꯈꯟꯅꯔꯕ ꯃꯇꯨꯡꯗ ꯂꯧꯈꯤꯕ ꯋꯥꯔꯦꯞ ꯃꯉꯥ ꯑꯗꯨꯒꯤ ꯃꯅꯨꯡꯗ ꯏꯔꯝꯗꯝ ꯑꯁꯤꯗ ꯂꯩꯃꯤꯟꯅꯔꯤꯕ ꯇꯣꯉꯥꯟ ꯇꯣꯉꯥꯟꯕ ꯌꯦꯜꯍꯧ ꯃꯤꯐꯨꯔꯨꯞꯁꯤꯡꯒꯤꯗꯃꯛꯇ ꯂꯩꯕꯥꯛꯀꯤ ꯊꯧꯔꯝ ꯊꯧꯒꯥꯏ ꯀꯌꯥꯗ ꯑꯆꯧꯕ ꯊꯧꯗꯥꯡ ꯂꯧꯒꯅꯤ ꯈꯜꯂꯤꯕ CSO ꯄꯨꯝꯅꯃꯛꯀꯤ ꯑꯄꯨꯟꯕꯒꯤ ꯑꯣꯏꯕ ꯆꯞ ꯆꯥꯕ ꯇꯧꯐꯝ ꯊꯣꯛꯄ ꯊꯕꯛ ꯃꯤꯌꯥꯝꯗ ꯈꯪꯍꯜꯂꯨ꯫ ꯃꯅꯤꯄꯨꯔꯒꯤ ꯏꯟꯇꯤꯒ꯭ꯔꯤꯇꯤꯗ ꯁꯤꯡꯅꯔꯛꯂꯤꯕ ꯑꯁꯤ ꯄꯣꯂꯤꯇꯤꯀꯦꯜꯒꯤ ꯑꯣꯏꯅ ꯊꯦꯡꯅꯅꯕ ꯑꯦꯁꯦꯝꯕ꯭ꯂꯤꯒꯤ ꯃꯤꯐꯝ ꯑꯊꯨꯕꯗ ꯀꯧꯒꯗꯕꯅꯤ꯫ ꯃꯆꯤꯟ ꯃꯦꯟꯁꯤꯜꯂꯤꯕ ꯊꯝꯂꯤꯕ MLA ꯃꯤꯅꯤꯁꯇꯔꯁꯤꯡꯅ ꯂꯧꯒꯗꯕ ꯊꯧꯗꯥꯡ ꯂꯩꯕꯥꯛ ꯃꯤꯌꯥꯝꯅ ꯑꯊꯨꯕꯗ ꯂꯥꯎꯊꯣꯛꯀꯗꯕꯅꯤ꯫ ꯄꯣꯂꯤꯇꯤꯀꯦꯜ ꯄꯥꯔꯇꯤ ꯇꯣꯛꯄꯤꯔꯣ, ꯏꯔꯩꯆꯥ ꯑꯃ ꯑꯣꯏꯕꯒꯤ ꯂꯧꯐꯝ ꯊꯣꯛꯄ ꯊꯧꯗꯥꯡ ꯂꯧꯕꯤꯔꯣ ꯍꯥꯏꯕꯒꯤ ꯆꯞ ꯆꯥꯕ ꯐꯤꯔꯦꯞ ꯑꯗꯨ MLA ꯃꯤꯅꯤꯁꯇꯔꯁꯤꯡꯗꯒꯤ ꯂꯧꯕ ꯀꯥꯡꯂꯨꯞꯀꯤ ꯏꯔꯥꯡꯗ ꯂꯩꯈꯤꯗ꯭ꯔꯕ ꯑꯃꯗꯤ ꯑꯁꯣꯛ ꯑꯄꯟ ꯅꯪꯈ꯭ꯔꯕꯁꯤꯡꯗ ꯃꯅꯤꯄꯨꯔ ꯂꯩꯉꯥꯛꯅ ꯑꯊꯨꯕ ꯃꯇꯝꯗ ꯌꯦꯡꯁꯤꯟꯗꯨꯅ ꯀꯝꯄꯦꯟꯁꯦꯁꯟ ꯄꯤꯕ, ꯌꯦꯡꯁꯤꯟꯕꯤꯗ꯭ꯔꯕ ꯑꯃꯗꯤ ꯀꯝꯄꯦꯟꯁꯦꯁꯟ ꯄꯤꯗ꯭ꯔꯕꯗꯤ ꯑꯦꯁꯦꯝꯕ꯭ꯂꯤ ꯀꯟꯁꯇꯤꯇ꯭ꯋꯦꯟꯁꯤꯁꯤꯡꯒꯤ MLAꯁꯤꯡꯗ ꯇꯥꯏꯅꯕ ꯌꯥꯎꯅ ꯀꯨꯀꯤ ꯇꯦꯔꯣꯔꯤꯁꯁꯤꯡ ꯑꯁꯥꯝ ꯔꯥꯏꯐꯜꯁꯤꯡꯅ ꯃꯇꯦꯡ ꯄꯥꯡꯂꯦ ꯍꯥꯏꯕꯁꯤ ꯐꯣꯡꯅ ꯈꯪꯅꯔꯕꯅꯤꯅ, ꯑꯊꯨꯕ ꯃꯇꯝꯗ ꯁ꯭ꯇꯦꯠ ꯑꯁꯤꯗꯒꯤ ꯑꯁꯥꯝ ꯔꯥꯏꯐꯜꯁꯤꯡ ꯂꯧꯊꯣꯛꯇꯨꯅ ꯅ꯭ꯌꯨꯇ꯭ꯔꯦꯜ ꯑꯣꯏꯕ ꯐꯣꯔꯁ ꯊꯝꯕ ꯍꯥꯏꯕꯅꯆꯤꯡꯕ ꯌꯥꯎꯔꯤ꯫ ꯋꯥꯔꯦꯞꯁꯤꯡ ꯑꯁꯤ ꯅꯨꯃꯤꯠ 3ꯅꯤꯒꯤ ꯃꯅꯨꯡꯗ ꯊꯕꯛꯇ ꯑꯣꯟꯊꯣꯔꯛꯇ꯭ꯔꯕꯗꯤ ꯅꯍꯥ ꯑꯩꯈꯣꯏꯅ ꯂꯧꯔꯛꯄ ꯊꯕꯛ ꯊꯧꯔꯝ ꯊꯧꯒꯥꯏ ꯄꯨꯝꯅꯃꯛꯇ ꯃꯁꯥ ꯃꯁꯥꯅ ꯌꯥꯖꯒꯗꯕꯅꯤ ꯍꯥꯏꯔꯤ꯫ ꯌꯨꯠ ꯑꯣꯐ ꯃꯅꯤꯄꯨꯔꯅ ꯏꯪ ꯇꯞꯄ ꯄꯨꯔꯛꯅꯕꯒꯤꯗꯃꯛ ꯆꯠꯊꯔꯛꯀꯗꯧꯔꯤꯕ ꯊꯕꯛꯁꯤꯡꯗ ꯇꯣꯉꯥꯟ ꯇꯣꯉꯥꯟ ꯐꯨꯔꯨꯞꯁꯤꯡꯒꯤ ꯅꯍꯥꯁꯤꯡꯁꯨ ꯊꯣꯛꯂꯛꯇꯨꯅ ꯁꯔꯨꯛ ꯌꯥꯕꯤꯌꯨ ꯍꯥꯏꯈꯤ꯫ ꯃꯤꯐꯝ ꯑꯁꯤ ꯂꯣꯏꯁꯤꯜꯂꯛꯄꯗ ꯀꯪꯂꯩꯄꯥꯛ ꯏꯃꯥꯅ ꯌꯥꯏꯐꯔꯦ, ꯃꯅꯤꯄꯨꯔ ꯄꯣꯛꯄꯤ ꯏꯃꯥꯅ ꯌꯥꯏꯐꯔꯦ ꯑꯃꯁꯨꯡ ꯏꯕꯨꯙꯧ ꯄꯥꯈꯪꯕꯅ ꯌꯥꯏꯐꯔꯦ ꯍꯥꯏꯕ ꯈꯣꯜꯂꯥꯎ ꯑꯍꯨꯝ ꯑꯁꯤ ꯅꯍꯥ ꯂꯤꯁꯤꯡ ꯀꯌꯥ ꯑꯗꯨꯅ ꯄꯨꯟꯅ ꯂꯥꯎꯃꯤꯟꯅꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯃꯔꯣꯝꯗꯅ ꯀꯨꯀꯤꯁꯤꯡꯅ ꯅꯣꯡꯃꯥꯏꯖꯤꯡꯒꯤ ꯂꯥꯏ ꯈꯨꯔꯨꯝꯕ ꯃꯇꯝꯗꯗꯤ ꯀꯥꯞꯅꯈꯤꯗꯦ꯫ ꯂꯥꯏ ꯈꯨꯔꯨꯝꯂꯕ ꯃꯇꯨꯡꯗꯅ ꯃꯐꯝ ꯃꯉꯥꯗ ꯂꯥꯟꯗꯥꯔꯛꯈ꯭ꯔꯦ꯫ ꯀꯨꯀꯤꯖꯧ ꯃꯤꯂꯤꯇꯦꯟꯠꯁꯤꯡꯅ ꯃꯤꯇꯩꯁꯤꯡꯗ ꯑꯣꯟꯁꯤꯟꯗꯨꯅ ꯇꯝꯊꯤꯔꯕ ꯂꯥꯟ ꯂꯦꯞꯇꯅ ꯆꯠꯊꯔꯛꯄꯒꯤ ꯃꯅꯨꯡ ꯆꯟꯅ ꯉꯁꯤ ꯅꯨꯃꯤꯠ 6ꯅꯤ ꯁꯨꯔꯛꯄ ꯑꯣꯏꯅ ꯃꯣꯏꯔꯥꯡ PSꯀꯤ ꯃꯅꯨꯡ ꯆꯟꯕ ꯂꯩꯉꯥꯡ, ꯈꯣꯏꯔꯦꯟꯇꯥꯛ ꯑꯃꯗꯤ ꯆꯤꯡꯐꯩꯅꯆꯤꯡꯕ ꯃꯐꯝꯁꯤꯡꯗ ꯃꯈꯥ ꯇꯥꯅ ꯅꯣꯡꯃꯩ ꯀꯥꯞꯁꯤꯟꯗꯨꯅ ꯃꯤꯇꯩ ꯈꯨꯜꯁꯤꯡꯗ ꯑꯦꯇꯦꯛ ꯆꯠꯊꯔꯛꯈ꯭ꯔꯕꯁꯨ, ꯉꯁꯤ ꯅꯣꯡꯃꯥꯏꯖꯤꯡ ꯅꯨꯃꯤꯠꯀꯤ ꯑꯌꯨꯛꯇ ꯆꯔꯆꯇ ꯂꯥꯏ ꯈꯨꯔꯨꯝꯕ ꯃꯇꯝꯗꯗꯤ ꯅꯣꯡꯃꯩ ꯀꯥꯞꯂꯛꯈꯤꯗꯦ꯫ ꯍꯥꯏꯔꯤꯕ ꯃꯐꯝ ꯑꯍꯨꯝ ꯑꯁꯤꯗ ꯉꯁꯤ ꯑꯌꯨꯛ ꯄꯨꯡ 4:30ꯔꯣꯝ ꯇꯥꯕꯗꯗꯤ ꯀꯨꯀꯤꯁꯤꯡꯅ ꯅꯣꯡꯃꯩ ꯀꯥꯞꯁꯤꯜꯂꯛꯄꯗꯒꯤ ꯈꯨꯜ ꯉꯥꯛꯂꯤꯕ ꯃꯤꯇꯩ ꯈꯨꯟꯖꯥꯁꯤꯡꯅꯁꯨ ꯍꯟꯗꯨꯅ ꯈꯨꯠ ꯊꯣꯛꯅꯈꯤ꯫ ꯃꯇꯝ ꯈꯔꯗꯪ ꯅꯥꯀꯜ ꯑꯅꯤꯒꯤ ꯃꯔꯛꯇ ꯈꯨꯠ ꯊꯣꯛꯅꯔꯝꯂꯕ ꯃꯇꯨꯡꯗ ꯉꯁꯤ ꯅꯣꯡꯃꯥꯏꯖꯤꯡ ꯅꯨꯃꯤꯠꯀꯤ ꯑꯌꯨꯛꯇ ꯆꯔꯆꯇ ꯂꯥꯏ ꯈꯨꯔꯨꯝꯕꯒꯤ ꯃꯇꯝ ꯂꯣꯏꯁꯤꯜꯂꯛꯄꯒꯤ ꯃꯑꯣꯡ ꯑꯣꯏꯅꯅ ꯃꯈꯣꯏꯅ ꯆꯠꯊꯔꯛꯈꯤꯕ ꯑꯦꯇꯦꯛ ꯂꯦꯞꯈꯤ꯫ ꯑꯗꯨꯒ ꯉꯁꯤ ꯅꯨꯡꯊꯤꯜ ꯄꯨꯡ 4:30ꯔꯣꯝ ꯇꯥꯔꯛꯄꯗꯒꯤꯗꯤ ꯁꯨꯅꯨ ꯁꯤꯐꯥꯏꯒ ꯅꯔꯥꯟ ꯁꯤꯅꯥꯒꯤ ꯃꯅꯤꯡ ꯊꯪꯕ ꯁꯔꯨꯛꯇ ꯑꯀꯟꯕ ꯃꯑꯣꯡꯗ ꯀꯨꯀꯤ ꯃꯤꯂꯤꯇꯦꯟꯠꯁꯤꯡꯅ ꯃꯤꯇꯩ ꯈꯨꯜꯁꯤꯡ ꯇꯝꯅ ꯅꯣꯡꯃꯩ ꯀꯥꯞꯁꯤꯜꯂꯛꯈꯤ꯫ ꯑꯦꯇꯦꯛ ꯑꯁꯤꯗꯒꯤ ꯈꯨꯜ ꯉꯥꯛꯂꯤꯕ ꯃꯤꯇꯩ ꯈꯨꯟꯖꯥꯁꯤꯡ ꯑꯃꯁꯨꯡ ꯁ꯭ꯇꯦꯠ ꯐꯣꯔꯁꯅ ꯁꯣꯟꯗꯨꯅ ꯀꯥꯞꯅꯈꯤ꯫ ꯅꯥꯀꯜ ꯑꯅꯤꯒꯤ ꯃꯔꯛꯇ ꯉꯁꯤ ꯅꯨꯃꯤꯗꯥꯡ ꯄꯨꯡ 10:30 ꯇꯥꯔꯛꯄ ꯐꯥꯎꯕꯗ ꯈꯨꯠ ꯊꯣꯛꯅꯈꯤ꯫ ꯑꯀꯟꯕ ꯃꯑꯣꯡꯗ ꯅꯨꯃꯤꯗꯥꯡ ꯑꯊꯦꯡꯕ ꯐꯥꯎꯕ ꯈꯨꯠ ꯊꯣꯛꯅꯔꯤꯉꯩꯒꯤ ꯆꯩꯔꯛꯇ ꯃꯐꯝ ꯑꯁꯤꯒꯤ ꯌꯥꯝꯂꯕ ꯅꯨꯄꯤ ꯃꯤꯌꯥꯝꯅ ꯑꯆꯥꯟ ꯃꯤꯔꯥꯏ ꯅꯥꯏꯕ ꯁꯦꯟꯇ꯭ꯔꯦꯜ ꯐꯣꯔꯁꯁꯤꯡ ꯆꯪꯁꯤꯜꯂꯛꯇꯨꯅ ꯀꯨꯀꯤꯖꯧ ꯃꯤꯂꯤꯇꯦꯟꯠꯁꯤꯡꯗ ꯃꯇꯦꯡ ꯄꯥꯡꯁꯤꯜꯂꯒꯅꯤ ꯍꯥꯏꯅ ꯆꯤꯡꯅꯕꯗꯒꯤ ꯈꯨꯠ ꯊꯣꯛꯅꯔꯤꯕ ꯃꯐꯝ ꯑꯁꯤ ꯌꯧꯕ ꯂꯝꯕꯤꯁꯤꯡꯗ ꯊꯥꯁꯤꯟꯗꯨꯅ ꯊꯝꯈꯤ꯫ ꯂꯝꯕꯤꯁꯤꯡ ꯑꯁꯤꯗ ꯂꯥꯛꯄ ꯄꯨꯝꯅꯃꯛ ꯌꯥꯝꯂꯕ ꯅꯨꯄꯤ ꯃꯤꯌꯥꯝꯅ ꯑꯃꯃꯝꯇ ꯑꯣꯏꯅ ꯃꯁꯛ ꯈꯪꯗꯣꯛꯄꯒꯤ ꯊꯕꯛ ꯆꯠꯊꯈꯤ꯫ ꯑꯗꯨꯃꯥꯏꯅꯃꯛ ꯅꯥꯀꯜ ꯑꯅꯤꯒꯤ ꯃꯔꯛꯇ ꯈꯨꯠ ꯊꯣꯛꯅꯈꯤꯕ ꯑꯁꯤꯗ ꯑꯁꯣꯛ ꯑꯄꯟ ꯌꯥꯎꯈꯤꯕꯒꯤ ꯄꯥꯎ ꯑꯣꯐꯤꯁꯤꯌꯦꯜ ꯑꯣꯏꯅ ꯐꯪꯕ ꯉꯝꯈꯤꯗꯦ꯫ ꯑꯃꯔꯣꯝꯗ ꯉꯁꯤ ꯅꯨꯃꯤꯗꯥꯡ ꯄꯨꯡ 9ꯂꯣꯝ ꯇꯥꯔꯛꯄꯗ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯕ ꯄꯣꯝꯕꯤꯈꯣꯛꯀꯤ ꯃꯤꯇꯩ ꯈꯨꯜ ꯀꯨꯀꯤꯖꯧ ꯃꯤꯂꯤꯇꯦꯟꯠꯁꯤꯡꯅ ꯅꯣꯡꯃꯩ ꯀꯥꯞꯁꯤꯟꯗꯨꯅ ꯑꯦꯇꯦꯛ ꯆꯠꯊꯔꯛꯈ꯭ꯔꯦ꯫ ꯃꯐꯝ ꯑꯁꯤꯗꯁꯨ ꯃꯈꯣꯏꯅ ꯅꯣꯡꯃꯩ ꯀꯥꯞꯁꯤꯜꯂꯛꯄꯗꯒꯤ ꯈꯨꯜ ꯉꯥꯛꯂꯤꯕ ꯈꯨꯟꯖꯥꯁꯤꯡꯒꯤ ꯃꯥꯏꯀꯩꯗꯒꯤꯁꯨ ꯍꯟꯗꯨꯅ ꯑꯊꯦꯡꯕ ꯐꯥꯎꯕꯗ ꯈꯨꯠ ꯊꯣꯛꯅꯈꯤ꯫ ꯑꯗꯨꯕꯨ ꯅꯨꯃꯤꯗꯥꯡ ꯄꯨꯡ 11 ꯍꯦꯜꯂꯛꯄ ꯐꯥꯎꯕꯗ ꯅꯥꯀꯜ ꯑꯅꯤꯒꯤ ꯃꯔꯛꯇ ꯃꯤꯁꯤ ꯃꯤꯅꯥ ꯌꯥꯎꯕꯒꯤ ꯄꯥꯎ ꯂꯩꯈꯤꯗꯦ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯣꯗꯤꯅ ꯂꯨꯆꯤꯡꯕ ꯂꯩꯉꯥꯛꯅ ꯃꯤꯇꯩ ꯀꯨꯀꯤꯒꯤ ꯂꯥꯟ ꯁꯤꯅꯦꯃꯥ ꯌꯦꯡꯕꯒꯨꯝꯅ ꯌꯦꯡꯂꯤ, ꯅꯟꯗ ꯂꯨꯋꯥꯡ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯂꯥꯟ ꯑꯁꯤ ꯋꯥꯈꯩꯗꯨꯅ ꯂꯣꯏꯁꯤꯟꯅꯅꯕ ꯍꯣꯠꯅꯕꯒꯤ ꯃꯑꯣꯡ ꯑꯃꯗꯤ ꯑꯆꯨꯝꯕ ꯄꯨꯊꯣꯛꯄꯒꯤ ꯃꯍꯨꯠꯇ ꯅꯔꯦꯟꯗ꯭ꯔ ꯃꯣꯗꯤꯅ ꯂꯨꯆꯤꯡꯕ ꯏꯟꯗꯤꯌꯥ ꯂꯩꯉꯥꯛꯅ ꯃꯤꯇꯩ ꯑꯃꯁꯨꯡ ꯀꯨꯀꯤꯁꯤꯡꯒꯤ ꯂꯥꯟ ꯑꯁꯤ ꯅꯨꯡꯉꯥꯏꯅ ꯁꯤꯅꯦꯃꯥ ꯌꯦꯡꯕꯗꯧꯅ ꯌꯦꯡꯂꯤ ꯍꯥꯏꯅ All Manipur United Clubs Organisation, ꯑꯃꯨꯀꯣꯒꯤ president ꯍꯩꯔꯣꯖꯝ ꯅꯟꯗꯣ ꯂꯨꯋꯥꯡꯅ ꯐꯣꯡꯗꯣꯛꯈ꯭ꯔꯦ꯫ ꯋꯥꯐꯝ ꯑꯁꯤ ꯉꯁꯤ ꯑꯃꯨꯀꯣꯒꯤ ꯃꯤꯠꯌꯦꯡ ꯃꯈꯥꯗ ꯖꯣꯏꯟꯠ ꯑꯦꯛꯁꯟ ꯀꯣꯑꯣꯔꯗꯤꯅꯦꯁꯟ ꯀꯃꯤꯇꯤ, ꯂꯥꯏꯔꯤꯛ ꯌꯦꯡꯐꯝ ꯂꯩꯀꯥꯏꯅ ꯀꯣꯟꯇ ꯑꯍꯜꯂꯨꯞ, ꯀꯥꯏꯔꯪ ꯑꯃꯁꯨꯡ ꯂꯥꯏꯐꯝ ꯈꯨꯅꯧꯒꯤ ꯃꯤꯌꯥꯝꯅ ꯁꯤꯟꯗꯨꯅ ꯂꯥꯏꯔꯤꯛ ꯌꯦꯡꯐꯝ ꯑꯋꯥꯡ ꯂꯩꯀꯥꯏ ꯀꯝꯃꯨꯅꯤꯇꯤ ꯍꯣꯜꯗ ꯄꯥꯡꯊꯣꯛꯈꯤꯕ Special Discussion of Present Issue of Manipurꯒꯤ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕꯗ ꯐꯣꯡꯗꯣꯛꯈꯤꯕꯅꯤ꯫ ꯃꯍꯥꯛꯅ ꯍꯥꯏ, ꯏꯃꯥ ꯏꯕꯦꯜ ꯃꯌꯥꯝꯅ ꯋꯥꯔꯤꯕ ꯑꯃꯗꯤ ꯀꯣꯏꯆꯦꯟ ꯆꯦꯟꯅꯔꯤꯕ ꯑꯗꯨꯒ ꯑꯁꯥꯝ ꯔꯥꯏꯐꯜꯁꯇ ꯀꯨꯀꯤ ꯅꯨꯄꯤꯁꯤꯡꯅ ꯈꯨꯔꯨꯝꯕ ꯖꯒꯣꯏ ꯁꯥꯃꯤꯟꯅꯕ ꯑꯁꯤ ꯏꯟꯗꯤꯌꯥ ꯂꯩꯉꯥꯛꯇꯤ ꯀꯨꯝꯍꯩ ꯑꯣꯏꯅ ꯌꯦꯡꯂꯤꯕꯅꯤ꯫ ꯂꯥꯟ ꯑꯁꯤ ꯃꯈꯣꯏꯗꯗꯤ ꯁꯤꯅꯦꯃꯥ ꯗ꯭ꯔꯃꯥꯒꯤ ꯊꯥꯛꯇ ꯌꯦꯡꯗꯨꯅ ꯂꯩꯔꯤ꯫ ꯃꯔꯝ ꯑꯁꯤꯅ ꯂꯥꯟ ꯈꯥꯝꯕꯤꯅꯕ ꯌꯥꯎꯗꯦ, ꯂꯥꯟ ꯍꯟꯗꯣꯛꯍꯟꯅꯅꯕ ꯃꯤꯁꯨ ꯌꯥꯎꯗꯦ꯫ ꯃꯤꯇꯩꯁꯨ ꯂꯥꯟ ꯍꯟꯗꯣꯛꯂꯣꯏ, ꯑꯗꯨ ꯀꯨꯀꯤꯁꯨ ꯍꯟꯗꯣꯛꯂꯣꯏꯗꯕꯅꯤꯅ ꯂꯥꯟ ꯑꯁꯤ ꯂꯣꯏꯈꯤꯔꯣꯏ, ꯂꯥꯟ ꯈꯥꯝꯅꯕ ꯂꯩꯇꯕꯅꯤꯅ ꯑꯀꯟꯕ ꯂꯥꯟ ꯁꯣꯛꯅꯈꯤꯒꯅꯤ ꯍꯥꯏꯈꯤ꯫ ꯍꯧꯖꯤꯛ ꯃꯅꯤꯄꯨꯔꯒꯤ ꯃꯤꯌꯥꯝꯅ ꯈꯪꯃꯤꯟꯅꯒꯗꯕꯗꯤ ꯁꯣꯛꯅꯔꯤꯕ ꯂꯥꯟ ꯑꯁꯤꯗꯤ, ꯂꯥꯟ ꯑꯁꯤꯅ ꯃꯔꯝ ꯑꯣꯏꯔꯒ ꯑꯆꯧꯕ ꯄꯜ ꯑꯃ ꯀꯥꯏꯔꯛꯀꯗꯧꯔꯤꯕꯁꯤ ꯍꯥꯟꯅ ꯊꯤꯡꯒꯗꯕꯅꯤ꯫ ꯑꯐꯕ ꯐꯠꯇꯕ ꯌꯥꯎꯅ ꯃꯥꯗꯤ ꯐꯠꯇꯦ, ꯃꯍꯥꯛꯅ ꯑꯗꯨꯅꯤ ꯍꯥꯏꯕꯒꯤ ꯃꯇꯝ ꯅꯠꯇ꯭ꯔꯦ꯫ ꯇꯣꯉꯥ ꯊꯥꯖꯔꯕꯗꯤ ꯂꯥꯟ ꯑꯁꯤ ꯐꯩꯅ ꯆꯠꯈꯤꯒꯅꯤ꯫ ꯌꯦꯜꯍꯧꯃꯤ ꯑꯣꯏꯃꯤꯟꯅꯔꯤꯕ ꯑꯩꯈꯣꯏ ꯃꯁꯦꯜꯗ ꯆꯥꯏꯁꯤꯟꯕ ꯇꯣꯛꯂꯁꯤ꯫ ꯄꯨꯂꯤꯁꯁꯤꯡꯁꯨ ꯀꯤꯕꯗꯒꯤ ꯅꯠꯇ꯭ꯔꯒ ꯊꯕꯛ ꯇꯠꯀꯅꯤ ꯈꯟꯕꯗꯒꯤ ꯑꯣꯏꯔꯝꯕꯁꯨ ꯌꯥꯏ꯫ ꯑꯗꯨꯕꯨ ꯂꯥꯟ ꯁꯣꯛꯅꯔꯤꯕꯁꯤꯗ ꯊꯋꯥꯏ ꯌꯥꯎꯁꯤꯜꯂꯁꯤ꯫ ꯂꯥꯟꯊꯦꯡꯅꯔꯤꯕꯁꯤꯡꯅꯁꯨ ꯅꯤꯡꯍꯟꯅꯕ ꯄꯣꯛꯇꯅꯕ ꯍꯣꯠꯅꯔꯁꯤ ꯑꯃꯁꯨꯡ ꯊꯕꯛ ꯑꯁꯤꯗ ꯂꯨꯞ ꯃꯌꯥꯝ ꯄꯨꯟꯕ ꯄꯨꯟꯗꯕ ꯊꯤꯗꯅ ꯊꯣꯔꯛꯂꯤꯕ ꯃꯌꯥꯝ ꯑꯁꯤ ꯂꯩꯕꯥꯛꯀꯤꯅꯤ꯫ ꯃꯔꯩꯕꯥꯛ ꯑꯃꯗꯤ ꯃꯤꯌꯥꯝ ꯀꯟꯅꯅꯕ ꯃꯤꯇꯩ ꯄꯨꯝꯅꯃꯛꯅ ꯂꯦꯞꯂꯤꯕꯅꯤ ꯍꯥꯏꯈꯤ꯫ ꯃꯤꯇꯩ ꯄꯨꯟꯗ꯭ꯔꯦ ꯍꯥꯏꯕ ꯋꯥꯍꯩꯁꯤ ꯍꯥꯏꯔꯣꯏꯗꯕꯅꯤ, ꯃꯔꯝꯗꯤ ꯃꯤꯇꯩ ꯐꯨꯔꯨꯞ ꯄꯨꯟꯗ꯭ꯔ ꯃꯥꯜꯂꯦ ꯍꯥꯏꯗꯨꯅ ꯀꯨꯀꯤꯅ ꯈꯨꯗꯣꯡꯆꯥꯕ ꯂꯧꯈꯤꯒꯅꯤ꯫ ꯃꯔꯝ ꯑꯁꯤꯅ ꯄꯨꯟꯒꯗꯕꯅꯤ ꯍꯥꯏꯕ ꯋꯥꯍꯩ ꯑꯁꯤ ꯀꯨꯀꯤꯒꯤ ꯂꯥꯡꯗ ꯊꯨꯅꯕꯒꯤ ꯊꯧꯑꯣꯡꯅꯤ꯫ ꯑꯩꯈꯣꯏ ꯃꯤꯇꯩ ꯐꯨꯔꯨꯞ ꯑꯁꯤꯗꯤ ꯀꯨꯀꯤꯒꯤ ꯂꯥꯡꯗ ꯊꯨꯒꯨꯝꯁꯤ꯫ ꯑꯩꯈꯣꯏꯒꯤ ꯄꯥꯟꯗꯝ ꯐꯪꯅꯕ ꯍꯣꯠꯅꯁꯤ꯫ ꯑꯩꯈꯣꯏꯅ ꯆꯠꯀꯗꯕ ꯂꯝꯕꯤꯅ ꯀꯔꯝꯕꯅꯣ, ꯆꯠꯂꯣꯏꯗꯕꯅ ꯀꯔꯤꯅꯣ ꯍꯥꯏꯕꯗꯨ ꯃꯁꯛ ꯈꯪꯅ ꯆꯪꯁꯤꯟꯁꯤ꯫ ꯌꯥꯝꯅ ꯃꯥꯟꯕ ꯇꯣꯉꯥ ꯀꯌꯥ ꯁꯟꯗꯣꯔꯛꯂꯤꯕ ꯑꯁꯤꯗꯒꯤ ꯆꯦꯛꯁꯤꯟꯁꯤ꯫ ꯊꯕꯛ ꯇꯧꯕ ꯃꯇꯝꯗ ꯗꯤꯁꯤꯄ꯭ꯂꯤꯟ ꯂꯩꯅ ꯇꯧꯁꯤ꯫ ꯊꯕꯛ ꯇꯧꯗ꯭ꯔꯤꯉꯩꯗ ꯍꯥꯟꯅ ꯈꯟꯅꯁꯤ, ꯅꯠꯇ꯭ꯔꯕꯗꯤ ꯀ꯭ꯂꯕꯁꯨ ꯀ꯭ꯂꯕ ꯑꯣꯏꯔꯛꯂꯣꯏ, ꯃꯩꯔꯥ ꯄꯥꯏꯕꯤꯁꯨ ꯃꯩꯔꯥ ꯄꯥꯏꯕꯤ ꯑꯣꯏꯔꯛꯂꯣꯏ꯫ ꯑꯩꯈꯣꯏ ꯃꯁꯦꯜ ꯑꯣꯟꯁꯤꯟꯅꯔꯒ ꯂꯥꯟ ꯂꯣꯏꯁꯤꯟꯕꯗ ꯃꯤꯅ ꯈꯨꯗꯣꯡꯆꯥꯕ ꯂꯧꯅꯕ ꯍꯣꯠꯅꯒꯨꯝꯁꯤ ꯍꯥꯏꯈꯤ꯫ ꯂꯣꯏꯅꯅ ꯍꯧꯖꯤꯛ ꯁꯦꯟꯇꯤꯃꯦꯟꯠ ꯌꯨꯝꯐꯝ ꯑꯣꯏꯕ ꯑꯃꯗꯤ ꯄꯣꯂꯤꯇꯤꯀꯦꯜ ꯁ꯭ꯄꯥꯏ ꯃꯌꯥꯝ ꯊꯥꯖꯤꯟꯗꯨꯅ ꯑꯩꯈꯣꯏꯒꯤ ꯃꯔꯛꯇ ꯀꯔꯤ ꯀꯔꯤꯅꯣ ꯇꯧꯕ ꯌꯥꯝꯅ ꯌꯥꯎꯔꯦ ꯍꯥꯏꯅ ꯇꯥꯕ ꯐꯪꯂꯤ꯫ ꯃꯔꯝ ꯑꯁꯤꯅ ꯇꯍꯥ ꯇꯍꯥꯅ ꯇꯧꯕꯤꯒꯅꯨ꯫ ꯑꯩꯅ ꯆꯠꯀꯗꯧꯔꯤꯕꯁꯤ ꯂꯩꯕꯥꯛꯀꯤꯅꯤ ꯈꯜꯂꯒ ꯊꯕꯛ ꯇꯧꯕꯤꯌꯨ ꯍꯥꯏꯅꯁꯨ ꯃꯍꯥꯛꯅ ꯑꯥꯄꯤꯜ ꯇꯧꯈꯤ꯫ ꯍꯧꯖꯤꯛ ꯂꯥꯟꯐꯝꯗ ꯂꯥꯟ ꯁꯣꯛꯅꯔꯤꯕꯁꯤ ꯅꯨꯃꯤꯠ ꯊꯥ ꯑꯃꯁꯨꯡ ꯆꯩꯆꯠ ꯀꯥꯎꯔꯕ ꯉꯥꯛꯇꯅꯤ꯫ ꯇꯨꯝꯐꯝ ꯆꯥꯐꯝ ꯈꯪꯗꯅ ꯂꯥꯟꯊꯦꯡꯅꯔꯤꯕꯅꯤ꯫ ꯁꯣꯔꯣꯛꯇ ꯌꯥꯏꯔꯦꯛꯂꯛꯂꯤꯕ ꯏꯃꯥꯁꯤꯡꯅ ꯂꯨꯞ ꯃꯌꯥꯝ ꯄꯨꯟꯁꯤꯜꯂꯨ ꯍꯥꯏꯔꯛꯂꯤꯕꯅꯤ꯫ ꯄꯨꯜꯂꯕꯗꯤ ꯆꯨꯔꯆꯥꯟꯄꯨꯔ, ꯀꯥꯡꯄꯣꯛꯄꯤ, ꯃꯣꯔꯦꯗ ꯆꯠꯄ ꯉꯝꯗꯧꯕ ꯃꯥꯜꯂꯤ꯫ ꯑꯗꯨꯕꯨ ꯃꯇꯥꯡ ꯆꯥꯅ ꯄꯨꯟꯗ꯭ꯔꯒꯗꯤ ꯈꯨꯗꯣꯡ ꯊꯤꯅꯤꯡꯉꯥꯏꯅꯤ꯫ ꯄꯨꯟꯗꯦ ꯍꯥꯏꯕꯗꯤ ꯌꯥꯔꯣꯏ꯫ ꯃꯤꯇꯩ ꯃꯌꯥꯝꯅ ꯊꯣꯛꯂꯛꯇꯨꯅ ꯄꯨꯟꯅ ꯀꯨꯀꯤꯒ ꯂꯥꯟꯊꯦꯡꯅꯔꯤꯕꯅꯤ ꯍꯥꯏꯈꯤ꯫ ꯉꯁꯤꯒꯤ ꯃꯤꯐꯝꯗ ꯖꯣꯏꯟꯠ ꯑꯦꯛꯁꯟ ꯀꯣꯑꯣꯔꯗꯤꯅꯦꯁꯟ ꯀꯃꯤꯇꯤꯒꯤ ꯄ꯭ꯔꯁꯤꯗꯦꯟꯠ CH ꯍꯦꯝꯆꯥꯅ ꯃꯌꯥꯏ ꯇꯪꯕ ꯂꯧꯈꯤ꯫ ꯑꯗꯨꯒ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯁꯤꯗꯦꯟꯠ L ꯃꯦꯝꯆꯧꯕꯤ, ꯑꯃꯋꯥꯒꯤ ꯄ꯭ꯔꯁꯤꯗꯦꯟꯠ Y ꯀꯨꯟꯖꯔꯥꯅꯤ, ꯌꯪ ꯄ꯭ꯔꯣꯒ꯭ꯔꯦꯁꯤꯚ ꯌꯨꯅꯤꯌꯟꯒꯤ ꯄ꯭ꯔꯁꯤꯗꯦꯟꯠ ꯁꯒꯣꯜꯁꯦꯝ ꯖꯣꯏꯀꯨꯃꯥꯔ ꯑꯃꯁꯨꯡ ꯌꯨꯀꯥꯃꯣꯒꯤ ꯄ꯭ꯔꯁꯤꯗꯦꯟꯠ CH ꯑꯣꯀꯦꯟꯗ꯭ꯔꯣꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯋꯥ ꯉꯥꯡꯈꯤꯕꯁꯤꯡꯒꯤ ꯃꯅꯨꯡꯗ ꯁꯣꯁꯤꯌꯦꯜ ꯑꯦꯛꯇꯤꯚꯤꯁ꯭ꯠ ꯑꯁꯪ ꯀꯥꯁꯔ, AMMPACOꯒꯤ ꯚꯥꯏꯁ ꯄ꯭ꯔꯁꯤꯗꯦꯟꯠ ꯂꯨꯛꯃꯥ ꯌꯥꯎꯈꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯃꯝꯕ ꯁꯦꯞꯇꯦꯝꯕꯔꯒꯤ ꯈꯣꯡꯖꯪ ꯍꯧꯈ꯭ꯔꯦ꯫ ꯁꯦꯞꯇꯦꯝꯕꯔ 22ꯗꯒꯤ ꯆꯪꯁꯤꯟꯒꯗꯕ ꯈꯣꯡꯖꯪ ꯂꯥꯎꯊꯣꯛꯂꯒꯅꯤ ꯂꯥꯟꯖꯥ꯫ ꯆꯤꯐ ꯃꯤꯅꯤꯁꯇꯔ ꯃꯤꯇꯩ ꯃꯆꯥ ꯅꯠꯇ꯭ꯔꯕꯔꯥ ꯃꯩꯔꯥ ꯄꯥꯏꯕꯤ? ꯃꯅꯤꯄꯨꯔꯗ ꯂꯦꯞꯇꯅ ꯆꯠꯊꯔꯛꯂꯤꯕ ꯇꯝꯊꯤꯔꯕ ꯂꯥꯟ ꯑꯁꯤꯒ ꯃꯔꯤ ꯂꯩꯅꯅ ꯐꯝꯕꯩꯅ ꯉꯁꯤꯗꯒꯤ ꯍꯧꯔꯗꯨꯅ ꯊꯥ ꯑꯁꯤꯒꯤ 21 ꯐꯥꯎꯕ ꯑꯃꯝꯕ ꯁꯦꯞꯇꯦꯝꯕꯔ, ꯕ꯭ꯂꯦꯛ ꯁꯦꯞꯇꯦꯝꯕꯔꯒꯤ ꯈꯣꯡꯖꯪ ꯆꯪꯁꯤꯟꯕ ꯍꯧꯔꯗꯨꯅ ꯉꯁꯤ ꯅꯨꯃꯤꯗꯥꯡꯋꯥꯏꯔꯝ ꯀꯪꯂꯥꯒꯤ ꯅꯣꯡꯆꯨꯞ ꯊꯪꯕ ꯁꯅꯥꯈꯣꯡꯒꯤ ꯃꯄꯥꯟꯗ ꯂꯥꯟꯗ ꯂꯩꯈꯤꯗ꯭ꯔꯕꯁꯤꯡꯒꯤ ꯃꯐꯝꯗ ꯃꯩꯔꯥ ꯑꯃꯁꯨꯡ ꯍꯩ ꯂꯩ ꯀꯠꯇꯨꯅ ꯏꯀꯥꯏ ꯈꯨꯝꯅꯕ ꯎꯠꯈꯤꯕꯒ ꯂꯣꯏꯅꯅ ꯈꯣꯡꯖꯪ ꯑꯁꯤꯒꯤ ꯃꯇꯨꯡ ꯁꯦꯞꯇꯦꯝꯕꯔ 22ꯗꯒꯤ ꯆꯪꯁꯤꯟꯒꯗꯕ ꯈꯣꯡꯖꯪꯁꯤꯡ ꯈꯟꯅꯔꯕ ꯃꯇꯨꯡꯗ ꯂꯥꯎꯊꯣꯛꯂꯒꯅꯤ ꯍꯥꯏꯅ ꯐꯝꯕꯩꯒꯤ ꯋꯥꯉꯥꯡꯂꯣꯏ ꯅꯤꯡꯊꯧꯖ ꯂꯥꯟꯖꯥꯅ ꯐꯣꯡꯗꯣꯛꯈ꯭ꯔꯦ꯫ ꯈꯣꯡꯖꯪ ꯑꯁꯤꯒꯤ ꯃꯅꯨꯡ ꯆꯟꯅ ꯊꯧꯕꯥꯜ ꯗꯤꯁꯇ꯭ꯔꯤꯛꯀꯤ ꯁꯂꯨꯡꯐꯝ ꯑꯃꯁꯨꯡ ꯊꯧꯕꯥꯜ ꯑꯊꯣꯛꯄꯝ ꯑꯄꯨꯟꯕ ꯃꯩꯔꯥ ꯄꯥꯏꯕꯒꯤ ꯂꯨꯞꯅ ꯁꯤꯟꯗꯨꯅ ꯁꯂꯨꯡꯐꯝ ꯃꯃꯥꯡ ꯂꯩꯀꯥꯏ ꯄꯥꯟꯊꯣꯏꯕꯤ ꯀꯩꯊꯦꯜꯗ ꯂꯥꯟꯗ ꯂꯩꯈꯤꯗ꯭ꯔꯕ ꯑꯊꯧꯕꯁꯤꯡꯒꯤ ꯐꯣꯇꯣꯗ ꯂꯩ ꯀꯠꯇꯨꯅ ꯏꯀꯥꯏ ꯈꯨꯝꯅꯈꯤꯕꯒ ꯂꯣꯏꯅꯅ ꯁꯂꯨꯡꯐꯝ ꯑꯄꯨꯟꯕ ꯃꯩꯔꯥ ꯄꯥꯏꯕ ꯂꯨꯞꯀꯤ ꯄ꯭ꯔꯁꯤꯗꯦꯟꯠ ꯊꯤꯡꯕꯥꯏꯖꯝ ꯉꯥꯟꯕꯤꯇꯣꯟꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯑꯁꯤ ꯃꯤꯇꯩ ꯃꯆꯥ ꯅꯠꯇ꯭ꯔꯕ ꯍꯥꯏꯕꯒꯤ ꯋꯥꯍꯪ ꯍꯪꯈ꯭ꯔꯦ꯫ ꯉꯁꯤꯗꯒꯤ ꯈꯣꯡꯖꯪ ꯍꯧꯔꯗꯨꯅ ꯅꯤꯡꯊꯧꯖ ꯂꯥꯟꯖꯥꯅ ꯍꯥꯏ, ꯃꯦ 3ꯗꯒꯤ ꯆꯠꯊꯔꯛꯈꯤꯕ ꯂꯥꯟ ꯑꯁꯤ ꯉꯁꯤ ꯊꯥ 4 ꯐꯥꯔꯦ꯫ ꯉꯁꯤ ꯐꯥꯎꯕꯗ ꯃꯤꯇꯩ ꯐꯨꯔꯨꯞꯄꯨ ꯎꯈ꯭ꯔꯨꯜ, ꯖꯤꯔꯤꯕꯥꯝ, ꯆꯨꯔꯆꯥꯟꯄꯨꯔ, ꯃꯣꯔꯦ, ꯀꯥꯡꯄꯣꯛꯄꯤ ꯌꯧꯕ ꯉꯝꯗꯅ ꯂꯩꯔꯛꯄꯁꯨ ꯊꯥ 4 ꯃꯄꯨꯡ ꯐꯥꯔꯦ꯫ ꯃꯥꯡꯕ ꯌꯥꯕ ꯄꯨꯟꯁꯤ ꯃꯥꯡꯂꯦ, ꯇꯥꯛꯄ ꯌꯥꯕ ꯇꯥꯛꯂꯦ, ꯂꯧꯕꯨꯛꯁꯤꯡ ꯀꯟꯁꯤꯟꯗꯨꯅ ꯕꯐꯔ ꯖꯣꯟ ꯍꯥꯏꯔꯛꯂꯦ꯫ ꯏꯀꯧ ꯂꯩꯈꯣꯡ ꯑꯃꯁꯨꯡ ꯃꯥꯏꯔꯦꯟ ꯄꯥꯠꯅꯆꯤꯡꯕꯗ ꯃꯤꯇꯩ ꯆꯪꯕ ꯌꯥꯍꯜꯂꯛꯇ꯭ꯔꯤꯕ ꯑꯁꯤꯕꯨ ꯁꯤꯡꯅꯔꯗꯨꯅ ꯈꯣꯡꯖꯪ ꯑꯁꯤ ꯍꯧꯕꯅꯤ꯫ ꯑꯗꯨꯒ ꯃꯅꯤꯄꯨꯔꯕꯨ ꯏꯟꯗꯤꯌꯥꯅ ꯁꯦꯞꯇꯦꯝꯕꯔ 21, ꯏꯪ 1949ꯗ ꯃꯍꯥꯔꯥꯖ ꯕꯨꯙꯆꯟꯗ꯭ꯔꯕꯨ ꯀꯧꯔꯒ ꯅꯝꯗꯨꯅ ꯐꯥꯖꯤꯜꯂꯕ ꯃꯇꯨꯡꯗ ꯈꯨꯌꯦꯛ ꯄꯤꯍꯜꯂꯒ ꯃꯅꯤꯄꯨꯔꯕꯨ ꯏꯟꯗꯤꯌꯥꯅꯤ ꯍꯥꯏꯅ ꯁꯛꯈꯪꯈꯤꯕꯅꯤ꯫ ꯉꯁꯤ ꯆꯍꯤ 75 ꯁꯨꯔꯛꯂꯕ ꯐꯥꯎꯕꯗ ꯑꯩꯈꯣꯏꯒꯤ ꯍꯛ ꯑꯃꯠꯇ ꯄꯤꯗꯅ ꯅꯝꯊꯔꯒ ꯊꯝꯒꯅꯤ ꯍꯥꯏꯕꯒꯤ ꯃꯑꯣꯡꯗ ꯊꯝꯂꯛꯂꯤ꯫ ꯃꯈꯜ ꯀꯌꯥꯒꯤ ꯑꯣꯄ꯭ꯔꯦꯁꯤꯚ ꯇꯦꯛꯇꯤꯛꯁ ꯁꯤꯖꯤꯟꯅꯔꯤ꯫ ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔꯅꯤ ꯍꯥꯏꯔꯒ ꯋꯥ ꯉꯥꯡꯗꯕ ꯑꯃꯁꯨꯡ ꯂꯧꯈꯠꯐꯝ ꯊꯣꯛꯄ ꯊꯕꯛ ꯂꯧꯈꯠꯂꯛꯇꯕꯒꯤ ꯃꯥꯌꯣꯛꯇ ꯁꯤꯡꯅꯕꯅꯤ ꯍꯥꯏꯈꯤ꯫ ꯂꯣꯏꯅꯅ ꯑꯁꯥꯝ ꯔꯥꯏꯐꯜꯁꯅ ꯆꯠꯊꯔꯛꯄ ꯑꯣꯄ꯭ꯔꯦꯁꯤꯚ ꯇꯦꯛꯇꯤꯛꯁꯄꯨꯁꯨ ꯁꯤꯡꯅꯕ ꯈꯣꯡꯖꯪꯅꯤ꯫ ꯈꯣꯡꯖꯪ ꯑꯁꯤꯒꯤ ꯃꯅꯨꯡꯗ ꯃꯤꯌꯥꯝꯒꯤ ꯀꯟꯚꯦꯟꯁꯟ ꯑꯃꯁꯨꯡ ꯃꯤꯌꯥꯝꯅ ꯁꯔꯨꯛ ꯌꯥꯗꯨꯅ ꯈꯣꯡꯖꯪ ꯀꯌꯥ ꯆꯪꯁꯤꯟꯒꯅꯤ꯫ ꯂꯣꯏꯅꯅ ꯃꯤꯌꯥꯝꯒꯤ ꯍꯛ ꯐꯪꯗ꯭ꯔꯤꯕ ꯐꯥꯎꯕ ꯆꯪꯁꯤꯟꯈꯤꯒꯅꯤ꯫ ꯃꯤꯑꯣꯠ ꯃꯤꯅꯩ ꯀꯌꯥ ꯆꯠꯊꯔꯛꯄꯅ ꯃꯅꯤꯄꯨꯔꯗ ꯀꯟꯁꯇꯤꯇ꯭ꯌꯨꯁꯅꯦꯜ ꯀ꯭ꯔꯥꯏꯁꯤꯁ ꯊꯣꯛꯂꯦ ꯍꯥꯏꯅ ꯂꯧꯒꯅꯤ꯫ ꯀ꯭ꯔꯥꯏꯁꯤꯁ ꯊꯣꯛꯂꯕꯅꯤꯅ ꯑꯦꯁꯦꯝꯕ꯭ꯂꯤꯅ ꯋꯥꯔꯦꯞ ꯂꯧꯅꯕꯒꯤ ꯈꯣꯡꯖꯪꯁꯨ ꯆꯪꯁꯤꯜꯂꯒꯅꯤ ꯍꯥꯏꯈꯤ꯫ ꯑꯃꯔꯣꯝꯗ ꯁꯂꯨꯡꯐꯝ ꯑꯄꯨꯟꯕ ꯃꯩꯔꯥ ꯄꯥꯏꯕꯤꯒꯤ ꯄ꯭ꯔꯁꯤꯗꯦꯟꯠ ꯊꯤꯡꯕꯥꯏꯖꯝ ꯉꯥꯡꯕꯤꯇꯣꯟꯅ ꯃꯈꯥ ꯇꯥꯅ ꯍꯥꯏ, ꯆꯤꯐ ꯃꯤꯅꯤꯁꯇꯔ ꯑꯦꯟ ꯕꯤꯔꯦꯟꯅ ꯉꯁꯤ ꯐꯥꯎꯕꯗ ꯉꯥꯡꯅꯤꯡ ꯉꯥꯡꯅꯤꯡꯕꯗ ꯉꯥꯡꯕ, ꯃꯤꯌꯥꯝꯗ ꯅꯝꯊꯥꯛ ꯇꯧꯗꯨꯅ ꯉꯥꯏꯍꯥꯛ ꯉꯥꯏꯍꯥꯛꯀꯤ ꯑꯣꯏꯕ ꯋꯥ ꯉꯥꯡꯕ ꯑꯃꯗꯤ ꯂꯨꯞ ꯃꯁꯤꯡ ꯌꯥꯝꯕꯔꯣꯝꯗ ꯄꯨꯊꯣꯔꯛꯇꯨꯅ ꯃꯤꯌꯥꯝꯕ ꯑꯄꯪꯕ ꯁꯤꯔꯛꯄꯁꯨ ꯌꯥꯕ ꯉꯝꯂꯣꯏ꯫ ꯃꯍꯥꯛ ꯆꯤꯐ ꯃꯤꯅꯤꯁꯇꯔꯅꯤ꯫ ꯉꯁꯤ ꯁꯣꯛꯅꯔꯤꯕ ꯂꯥꯟ ꯑꯁꯤ ꯈꯥꯝ ꯈꯥꯝꯂꯣꯏ ꯍꯥꯏꯕ ꯃꯍꯥꯛꯀꯤ ꯃꯈꯨꯠꯇ ꯂꯩꯔꯤꯕꯅꯤ ꯍꯥꯏꯔꯗꯨꯅ ꯆꯤꯐ ꯃꯤꯅꯤꯁꯇꯔ ꯑꯁꯤ ꯃꯤꯇꯩ ꯃꯆꯥ ꯅꯠꯇ꯭ꯔꯕ꯭ꯔꯥ ꯍꯪꯈꯤ꯫ ꯃꯍꯥꯛꯅ ꯃꯤꯇꯩꯁꯤꯡꯕꯨ ꯅꯝꯊꯔꯒ ꯅꯔꯦꯟꯗ꯭ꯔ ꯃꯣꯗꯤ ꯑꯃꯗꯤ ꯑꯃꯤꯠ ꯁꯥꯍꯒꯤ ꯌꯥꯀꯥ ꯌꯦꯡꯗꯨꯅ ꯂꯩꯕ ꯍꯥꯏꯕꯁꯤ ꯃꯃꯥ ꯑꯣꯏꯕꯤꯁꯤꯡꯅ ꯌꯥꯅꯤꯡꯗꯦ꯫ ꯃꯁꯤꯅ ꯇꯥꯛꯄꯗꯤ ꯃꯍꯥꯛ ꯃꯤꯇꯩꯒꯤ ꯑꯁꯦꯡꯕ ꯏ ꯑꯣꯏꯔꯝꯂꯣꯏ ꯍꯥꯏꯈꯤ꯫ ꯚꯣꯠ ꯊꯥꯗꯔꯒ ꯂꯝꯗꯝꯁꯤꯒꯤ ꯂꯨꯆꯤꯡꯕ ꯑꯣꯏꯔꯛꯄꯅꯤ ꯍꯥꯏꯕꯁꯨ ꯈꯟꯗꯕ, ꯂꯝꯗꯝꯁꯤꯒꯤ ꯃꯃꯥ ꯑꯣꯏꯕꯤꯁꯤꯡꯅ ꯊꯥ 4 ꯆꯨꯞꯅ ꯑꯋꯥꯕ ꯈꯥꯡꯗꯨꯅ ꯂꯩꯕꯁꯤꯗ ꯂꯩꯕꯥꯛꯀꯤ ꯃꯄꯤ ꯃꯄꯥ ꯑꯃ ꯑꯣꯏꯔꯒ ꯃꯤꯌꯥꯝꯒꯤ ꯌꯥꯏꯐꯅꯕ ꯊꯕꯛ ꯇꯧꯒꯦ ꯍꯥꯏꯅꯁꯨ ꯈꯟꯗꯕ, ꯃꯣꯗꯤ ꯑꯃꯗꯤ ꯑꯃꯤꯠ ꯁꯥꯍꯅ CSOꯁꯤꯡ ꯎꯅꯔꯒ ꯅꯝꯊꯥꯛ ꯇꯧꯔꯒ ꯊꯥꯔꯛꯄ ꯍꯥꯏꯕꯁꯤꯁꯨ ꯃꯃꯥ ꯑꯣꯏꯕꯤꯁꯤꯡꯅ ꯌꯥꯅꯤꯡꯗꯦ꯫ ꯃꯔꯝ ꯑꯁꯤꯅ ꯆꯤꯐ ꯃꯤꯅꯤꯁꯇꯔ ꯑꯦꯟ ꯕꯤꯔꯦꯟꯒꯤ ꯄꯣꯂꯤꯇꯤꯛꯁꯀꯤ ꯂꯃꯥꯏꯁꯨ ꯊꯣꯞꯆꯤꯜꯂꯦ ꯍꯥꯏꯈꯤ꯫ ꯀꯨꯀꯤ ꯃꯤꯂꯤꯇꯦꯟꯠꯁꯤꯡꯒꯤ ꯃꯇꯥꯡꯗ ꯄꯜꯂꯗꯨꯅ ꯃꯍꯥꯛꯅ ꯍꯥꯏ, ꯅꯨꯃꯤꯠ ꯇꯥꯕ ꯅꯥꯏꯗ꯭ꯔꯕ ꯕ꯭ꯔꯤꯇꯤꯁ ꯂꯥꯟꯃꯤ ꯐꯥꯎꯕ ꯃꯥꯏꯊꯤꯕ ꯄꯤꯕ ꯉꯝꯈꯤꯕ ꯃꯅꯤꯄꯨꯔꯕꯨ ꯀꯨꯀꯤꯁꯤꯡꯅ ꯈꯠꯅꯕ ꯍꯧꯕ ꯍꯥꯏꯕꯁꯤ ꯃꯇꯤꯛ ꯅꯠꯇꯦ꯫ ꯀꯨꯀꯤꯁꯤꯡꯅ ꯃꯤꯇꯩꯗ ꯈꯠꯅꯕ ꯍꯧꯔꯛꯂꯤꯕꯁꯤ ꯑꯣꯏꯔꯔꯣꯏꯗꯕ ꯃꯪꯂꯥꯟꯅꯤ ꯍꯥꯏꯔꯗꯨꯅ ꯃꯈꯣꯏꯅ ꯃꯤꯇꯩꯁꯤꯡꯒꯤ ꯃꯔꯝꯗ ꯃꯨꯟꯅ ꯈꯪꯕ ꯃꯊꯧ ꯇꯥꯏ ꯍꯥꯏꯈꯤ꯫ ꯂꯣꯏꯅꯅ ꯉꯁꯤꯒꯤ ꯈꯣꯡꯖꯪ ꯑꯁꯤꯗ ꯁꯔꯨꯛ ꯌꯥꯔꯗꯨꯅ ꯂꯪꯁꯥꯏ ꯊꯧꯅꯥꯒꯤ ꯀꯟꯚꯤꯅꯔ ꯈꯦꯇ꯭ꯔꯤ ꯔꯥꯖꯤꯕꯅ ꯊꯥ 4 ꯐꯥꯖꯤꯜꯂꯛꯂꯕ ꯐꯥꯎꯕꯗ ꯇꯪꯗꯨ ꯂꯩꯇꯥꯕ ꯄꯨꯔꯛꯄ ꯉꯝꯗꯕ ꯃꯣꯗꯤ ꯑꯃꯁꯨꯡ ꯑꯃꯤꯠ ꯁꯥꯍꯅ ꯋꯥ ꯉꯥꯡꯕꯤꯔꯛꯂꯅꯨ, ꯑꯩꯈꯣꯏꯒꯤ ꯏꯔꯩꯕꯥꯛ ꯏꯔꯝꯗꯝ ꯑꯩꯈꯣꯏꯅ ꯉꯥꯛꯆꯔꯒꯦ ꯍꯥꯏꯅ ꯐꯣꯡꯗꯣꯛꯈꯤꯁꯨ ꯍꯥꯏꯔꯤ꯫ ꯑꯇꯦꯟꯕ ꯄꯥꯎ ꯑꯃꯗꯅ, ꯍꯟꯗꯛꯀꯤ ꯑꯦꯁꯦꯝꯕ꯭ꯂꯤ ꯃꯤꯐꯝꯗꯨ ꯆꯠꯅꯕ ꯌꯥꯒꯅꯤ ꯌꯥꯔꯣꯏ ꯍꯥꯏꯕꯁꯤ ꯀꯣꯔꯠꯅ ꯂꯦꯞꯂꯁꯅꯨ, ꯀꯣꯡꯒ꯭ꯔꯦꯁ꯫ ꯃꯃꯥꯡ ꯊꯥꯒꯤ 19ꯗ ꯁꯨꯞꯅꯇꯒꯤ ꯃꯤꯅꯤꯠ 11ꯔꯣꯝꯗꯃꯛ ꯆꯠꯊꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯔꯤꯁꯨꯕ ꯃꯤꯐꯝ ꯑꯗꯨ ꯆꯠꯅꯕ ꯌꯥꯕ ꯑꯃꯁꯨꯡ ꯔꯨꯜꯅ ꯌꯥꯕ ꯃꯤꯐꯝ ꯑꯣꯏꯕ꯭ꯔꯥ ꯅꯠꯇ꯭ꯔꯒꯅ ꯑꯣꯏꯗꯕ꯭ꯔꯥ ꯍꯥꯏꯕꯗꯨꯗꯤ ꯀꯣꯔꯠꯅ ꯂꯦꯞꯂꯛꯂꯒꯅꯤ ꯍꯥꯏꯅ ꯀꯣꯡꯒ꯭ꯔꯦꯁꯀꯤ ꯚꯥꯏꯁ ꯄ꯭ꯔꯁꯤꯗꯦꯟꯠ ꯍꯔꯦꯁꯣꯔ ꯒꯣꯁ꯭ꯋꯥꯃꯤꯅ ꯐꯣꯡꯗꯣꯛꯈ꯭ꯔꯦ꯫ ꯋꯥꯐꯝꯁꯤꯡ ꯑꯁꯤ ꯀꯣꯡꯒ꯭ꯔꯦꯁ ꯕꯣꯔꯗꯅ ꯄꯥꯡꯊꯣꯛꯈꯤꯕ ꯄꯥꯎꯒꯤ ꯃꯤꯐꯝꯗ ꯐꯣꯡꯗꯣꯛꯂꯗꯨꯅ ꯃꯍꯥꯛꯅ ꯍꯥꯏ, ꯃꯤꯐꯝ ꯑꯗꯨꯅ ꯍꯧꯖꯤꯛ ꯊꯣꯛꯂꯤꯕ ꯏꯔꯥꯡ ꯑꯁꯤꯒꯤ ꯃꯇꯥꯡꯗ ꯀꯔꯤꯃꯠꯇ ꯈꯟꯅꯗꯅ ꯁꯥꯏꯅꯦ ꯗꯥꯏ ꯑꯦꯖꯣꯔꯟ ꯇꯧꯈ꯭ꯔꯕꯁꯨ, ꯃꯤꯐꯝ ꯑꯗꯨꯃꯛ ꯑꯦꯁꯦꯝꯕ꯭ꯂꯤꯒꯤ ꯔꯨꯜꯁ ꯑꯣꯐ ꯄ꯭ꯔꯣꯁꯤꯖꯔ ꯑꯃꯗꯤ ꯀꯟꯗꯛ ꯑꯣꯐ ꯕꯤꯖꯤꯅꯦꯁꯅ ꯄꯤꯕ ꯔꯨꯜꯁꯤꯡꯒꯤ ꯋꯥꯡꯃꯗ ꯁꯃꯟ ꯇꯧꯈꯤꯕꯅꯤ꯫ ꯃꯔꯝ ꯑꯁꯤꯅ ꯃꯤꯐꯝ ꯑꯗꯨꯃꯛ ꯆꯠꯅꯕ ꯌꯥꯔꯣꯏꯗꯕ ꯃꯤꯐꯝ ꯑꯃ ꯑꯣꯏꯒꯅꯤ ꯍꯥꯏꯈꯤ꯫ ꯑꯗꯨꯝ ꯑꯣꯏꯅꯃꯛ, ꯋꯥꯐꯝ ꯑꯁꯤ ꯀꯣꯔꯠꯅ ꯂꯦꯞꯊꯣꯛꯂꯒꯅꯤ ꯍꯥꯏꯔꯗꯨꯅ ꯍꯧꯖꯤꯛ ꯆꯤꯐ ꯃꯤꯅꯤꯁꯇꯔꯅ ꯊꯣꯛꯂꯛꯂꯤꯕ ꯏꯔꯥꯡꯁꯤꯡ ꯑꯁꯤ ꯂꯣꯏꯁꯤꯟꯅꯅꯕ ꯍꯣꯠꯅꯕꯒꯤ ꯃꯍꯨꯠꯇ CSOꯁꯤꯡꯗ ꯑꯣꯟꯁꯤꯟꯕ ꯍꯧꯔꯛꯂꯦ ꯍꯥꯏꯈꯤ꯫ CSOꯁꯤꯡ ꯃꯁꯤꯡ ꯌꯥꯝꯂꯕꯁꯨ ꯇꯥꯜꯂꯤꯕ ꯗꯤꯃꯥꯟꯗꯤ ꯆꯞ ꯃꯥꯟꯅꯩ ꯍꯥꯏꯔꯗꯨꯅ ꯂꯩꯉꯥꯛꯅ ꯍꯧꯖꯤꯛ ꯑꯣꯏꯔꯤꯕ ꯐꯤꯕꯝ ꯑꯁꯤꯒꯤ ꯃꯍꯨꯠꯇ ꯇꯪꯗꯨ ꯂꯩꯇꯥꯕ ꯄꯨꯔꯛꯅꯕ ꯍꯣꯠꯅꯒꯗꯕꯅꯤ ꯍꯥꯏꯈꯤ ꯍꯥꯏꯅꯁꯨ ꯄꯥꯎꯁꯤꯗꯁꯨ ꯃꯈꯥ ꯇꯥꯔꯛꯂꯤ꯫ ꯑꯃꯔꯣꯝꯗꯅ, ꯀꯨꯀꯤꯁꯤꯡꯅ ꯅꯣꯡꯃꯩ ꯀꯥꯞꯇꯨꯅ ꯍꯥꯠꯄꯗꯒꯤ ꯃꯤꯇꯩꯒꯤ ꯃꯁꯤꯡ ꯍꯟꯊꯔꯛꯂꯤ꯫ ꯂꯩꯉꯥꯛ ꯃꯄꯨꯅ ꯆꯠꯊꯔꯤꯕ ꯂꯥꯟ ꯑꯁꯤ ꯂꯣꯏꯁꯤꯜꯂꯕ꯭ꯔꯥ ꯍꯥꯏꯅ ꯈꯜꯂꯨꯕꯅꯤ, ꯑꯗꯨꯕꯨ ꯂꯦꯞꯄ ꯂꯩꯇꯅ ꯀꯨꯀꯤꯁꯤꯡꯅ ꯅꯣꯡꯃꯩ ꯀꯥꯞꯇꯨꯅ ꯍꯥꯠꯄꯗꯒꯤ ꯃꯤꯇꯩꯒꯤ ꯃꯁꯤꯡ ꯅꯣꯡꯃ ꯅꯣꯡꯃꯒꯤ ꯍꯟꯊꯔꯛꯂꯦ ꯍꯥꯏꯅ ꯅꯣꯡꯄꯣꯛ ꯆꯤꯉꯨꯊꯣꯡ ꯃꯤꯇꯩ ꯂꯩꯀꯣꯜ ꯊꯥꯂꯣꯁꯤꯄꯤ ꯂꯣꯛ ꯁꯦꯂꯣꯏ ꯂꯪꯃꯥꯏꯁꯤꯡ ꯏꯝꯐꯥꯜ ꯅꯣꯡꯄꯣꯛꯇ ꯂꯩꯔꯤꯕ ꯂꯩꯑꯣꯏꯕ ꯄꯟꯊꯧꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯃꯤꯇꯩꯁꯤꯡꯒꯤ ꯃꯣꯡꯐꯝ ꯌꯦꯡꯂꯒ ꯃꯤꯇꯩꯁꯤꯡꯅ ꯀꯔꯤꯒꯤ ꯍꯔꯥꯎꯒꯗꯧꯔꯤꯕꯅꯣ? ꯂꯩꯉꯥꯛ ꯃꯄꯨꯅ ꯂꯥꯛꯁꯤꯟꯕ ꯉꯝꯗ꯭ꯔꯕ ꯀꯨꯀꯤ ꯈꯨꯠꯂꯥꯏ ꯄꯥꯏꯕꯁꯤꯡ ꯂꯩꯉꯥꯛꯅ ꯂꯥꯛꯁꯤꯟꯒꯅꯤ ꯍꯥꯏꯅ ꯉꯥꯏꯗꯨꯅ ꯂꯩꯒꯗꯧꯔꯤꯕ꯭ꯔꯥ? ꯃꯣꯡꯐꯝ ꯀꯟꯕꯗꯤ ꯑꯃꯝꯕꯅꯤ, ꯌꯨꯝꯐꯝ ꯀꯟꯕꯗꯤ ꯑꯉꯥꯟꯕꯅꯤ, ꯑꯍꯤꯡꯕ ꯌꯨꯝꯐꯝ ꯀꯟꯕꯗꯤ ꯃꯤꯇꯩꯒꯤ ꯃꯄꯣꯛ ꯃꯍꯩ ꯌꯥꯟꯕꯅꯤ꯫ ꯀꯥꯡꯂꯨꯞ ꯑꯃꯅ ꯐꯨꯔꯨꯞ ꯑꯃ ꯍꯥꯠꯇꯣꯛꯂꯕ ꯃꯇꯝꯁꯤꯗ ꯃꯤꯇꯩ ꯑꯩꯈꯣꯏꯕꯨ ꯀꯟꯒꯗꯕ ꯀꯅꯥ ꯂꯩꯔꯤꯕꯒꯦ ꯍꯪꯕꯗ ꯄꯥꯎꯈꯨꯝ ꯐꯪꯗꯦ꯫ ꯊꯥꯖꯕ ꯂꯩꯇ꯭ꯔꯕ ꯃꯤꯇꯩ ꯂꯩꯄꯥꯛ ꯑꯁꯤꯗ ꯑꯃꯅ ꯑꯃꯕꯨ ꯏꯀꯥꯏ ꯈꯨꯝꯅꯗ꯭ꯔꯦ꯫ ꯊꯥꯖꯗꯕ ꯍꯥꯏꯕꯁꯤꯅ ꯃꯤꯑꯣꯏꯕ ꯐꯨꯔꯨꯞꯀꯤ ꯑꯣꯏꯅꯗꯤ ꯍꯦꯟꯅ ꯑꯋꯥꯕ ꯁꯣꯏꯗꯅ ꯑꯣꯏꯍꯜꯂꯛꯀꯅꯤ꯫ ꯍꯤꯡꯅꯕ ꯍꯣꯠꯅꯕꯗ ꯃꯤꯇꯩ ꯂꯥꯏꯅꯤꯡ ꯐꯨꯔꯨꯞꯄꯨ, ꯃꯤꯇꯩ ꯂꯩꯄꯥꯛꯄꯨ ꯀꯟꯕꯒ ꯂꯣꯏꯅꯅ ꯑꯩꯈꯣꯏ ꯄꯨꯝꯅꯃꯛꯅ ꯃꯤꯇꯩ ꯑꯩꯈꯣꯏꯒꯤ ꯂꯥꯏꯅꯤꯡ ꯂꯥꯏꯁꯣꯟ ꯊꯥꯖꯍꯟꯗꯨꯅ ꯆꯣꯡꯊꯣꯛꯅꯔꯛꯄꯒꯤ ꯃꯇꯝ ꯑꯣꯏꯔꯦ꯫ ꯃꯥꯂꯦꯝ ꯄꯨꯝꯅꯃꯛꯀꯤ ꯃꯐꯝꯗ ꯂꯩꯇꯕ ꯃꯤꯇꯩꯒꯤ ꯏ ꯑꯁꯤ ꯑꯇꯥꯡꯕ ꯏꯅꯤ꯫ ꯑꯆꯧ ꯑꯆꯧꯕ ꯐꯨꯔꯨꯞꯅ ꯂꯝꯕꯥ ꯄꯥꯅꯕꯗ ꯅꯣꯞꯇꯕ ꯏꯅꯤ, ꯑꯆꯪꯕ ꯏꯅꯤ꯫ ꯂꯥꯏꯔꯤꯛ ꯂꯥꯏꯁꯨꯗ, ꯊꯧꯅꯥ ꯄꯥꯡꯒꯜꯗ, ꯂꯥꯏꯅꯤꯡ ꯂꯥꯏꯁꯣꯜꯗ ꯍꯤꯔꯝ ꯈꯨꯗꯤꯡꯗ ꯋꯥꯠꯇꯕ ꯐꯨꯔꯨꯞꯅꯤ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯃꯔꯨꯑꯣꯏꯕ ꯄꯥꯎ ꯑꯃꯅ ꯁꯅꯥ ꯂꯩꯕꯥꯛ ꯄꯥꯎꯆꯦꯗꯒꯤ ꯂꯧꯈꯠꯆꯔꯒ, EGIꯒꯤ ꯐꯦꯛ ꯐꯥꯏꯟꯗꯤꯡ ꯔꯤꯄꯣꯔꯠ ꯑꯔꯥꯟꯕ ꯉꯥꯛꯇꯅꯤ, ꯑꯥꯝꯖꯨ ECM꯫ Editor Guild of India, EGIꯅ ꯌꯥꯝꯅ ꯍꯥꯊꯨ ꯍꯥꯊꯨꯅ ꯅꯨꯃꯤꯠ 4ꯅꯤ ꯈꯛꯇꯗ ꯁꯦꯝꯈꯤꯕ ꯐꯦꯛ ꯐꯥꯏꯟꯗꯤꯡ ꯔꯤꯄꯣꯔꯠ ꯑꯗꯨ ꯁ꯭ꯇꯦꯠ ꯑꯁꯤꯒꯤ ꯖꯔꯅꯦꯂꯤꯁ ꯀꯝꯃꯨꯅꯤꯇꯤ, ꯃꯔꯨꯑꯣꯏꯅ ꯏꯝꯐꯥꯜ ꯕꯦꯁ ꯇꯧꯕ ꯅ꯭ꯌꯨꯁ ꯑꯥꯎꯠꯂꯦꯠꯁꯤꯡꯒꯤ ꯃꯤꯡꯆꯠ ꯊꯤꯕ ꯌꯥꯕ ꯑꯔꯥꯟ ꯑꯍꯨꯏ ꯃꯌꯥꯝ ꯑꯃ ꯌꯥꯎꯔꯦ꯫ ꯀꯔꯤꯒꯨꯝꯕ ꯑꯔꯥꯟꯕꯁꯤꯡ ꯑꯁꯤꯒꯤ ꯆꯨꯝꯊꯣꯛ ꯋꯥꯔꯣꯜ ꯑꯃ ꯊꯣꯛꯇ꯭ꯔꯕꯗꯤ ꯂꯤꯒꯦꯜ ꯗꯦꯃꯦꯖ ꯁꯨꯠ ꯃꯥꯌꯣꯛꯅꯒꯗꯕꯅꯤ ꯍꯥꯏꯅ All Manipur Working Journalist Union, ꯑꯥꯝꯖꯨ ꯑꯃꯁꯨꯡ ꯑꯦꯗꯤꯇꯔ ꯒꯤꯜꯗ ꯃꯅꯤꯄꯨꯔ, EGMꯅ ꯑꯀꯟꯕ ꯋꯥꯐꯝ ꯊꯝꯈ꯭ꯔꯦ꯫ ꯑꯥꯝꯖꯨ ꯑꯃꯁꯨꯡ EGMꯒꯤ ꯄ꯭ꯔꯁꯤꯗꯦꯟꯠꯁꯤꯡꯅ ꯄꯨꯟꯅ ꯈꯨꯌꯦꯛ ꯄꯤꯗꯨꯅ ꯉꯁꯤ ꯊꯣꯛꯈꯤꯕ ꯖꯣꯏꯟꯠ ꯄ꯭ꯔꯦꯁ ꯔꯤꯂꯤꯖ ꯑꯃꯅ ꯍꯥꯏꯈꯤ, EGIꯅ ꯃꯈꯣꯏꯅ ꯊꯤꯖꯤꯜꯂꯤꯕꯁꯤ ꯋꯥꯊꯣꯛ ꯑꯁꯤꯒꯤ ꯖꯦꯅꯦꯁꯤꯁ ꯅꯠꯇꯦ ꯍꯥꯏꯖꯔꯕꯁꯨ, ꯑꯆꯦꯠꯄ ꯃꯤꯠꯌꯦꯡ ꯑꯃꯒ ꯂꯣꯏꯅꯅ ꯇꯧꯔꯤ꯫ ꯂꯥꯏꯕꯛ ꯊꯤꯕ ꯑꯃꯅ, EGIꯒꯤ ꯑꯔꯥꯟꯕ ꯔꯤꯄꯣꯔꯠ ꯑꯗꯨꯗ ꯑꯔꯥꯟꯕ ꯃꯌꯥꯝ ꯑꯃ ꯌꯥꯎꯔꯤ꯫ EGIꯒꯤ ꯔꯤꯄꯣꯔꯠ ꯑꯗꯨꯗ ꯑꯔꯥꯟꯕ ꯑꯁꯣꯏꯕ 27 ꯄꯨꯊꯣꯛꯂꯗꯨꯅ ꯑꯥꯝꯖꯨ ꯑꯃꯁꯨꯡ EGMꯒꯤ ꯖꯣꯏꯟꯠ ꯄ꯭ꯔꯦꯁ ꯔꯤꯂꯤꯖ ꯑꯗꯨꯅ ꯁꯦꯡꯗꯣꯛꯂꯤ ꯃꯗꯨꯗꯤ ꯍꯧꯈꯤꯕ ꯃꯦ 3ꯒꯤ ꯔꯥꯏꯑꯣꯠ ꯑꯗꯨ ꯃꯩꯇꯩꯅ ꯍꯧꯕꯅꯤ ꯍꯥꯏꯕꯁꯤ ꯑꯉꯛꯄꯅꯤ꯫ ꯁꯨꯄ꯭ꯔꯤꯝ ꯀꯣꯔꯠꯅ ꯍꯥꯞꯄ ꯐꯦꯛ ꯐꯥꯏꯟꯗꯤꯡ ꯀꯃꯤꯇꯤꯅ ꯍꯧꯈꯤꯕ ꯑꯣꯒꯁ 7ꯇꯒꯤ ꯊꯕꯛ ꯇꯧꯕ ꯍꯧꯈ꯭ꯔꯕꯁꯨ, ꯇꯁꯦꯡꯕ ꯍꯥꯏꯕ ꯉꯝꯗ꯭ꯔꯤꯕ ꯋꯥꯐꯝ ꯑꯁꯤ ꯅꯨꯃꯤꯠ 4ꯅꯤ ꯈꯛꯇꯪꯗ ꯋꯥꯔꯣꯏꯁꯤꯟ ꯄꯨꯔꯛꯂꯤꯕꯁꯤ ꯑꯉꯛꯄꯅꯤ꯫ EGIꯅ ꯍꯤꯜ ꯑꯦꯔꯤꯌꯥꯁ ꯀꯃꯤꯇꯤ ꯑꯦꯛ 1972 ꯍꯥꯏꯗꯨꯅ ꯄꯜꯂꯤꯕꯗꯨ ꯑꯁꯤꯒꯨꯝꯕ ꯑꯦꯛ ꯑꯃꯠꯇ ꯂꯩꯇꯦ꯫ ꯁ꯭ꯇꯦꯠ ꯒꯚꯔꯟꯃꯦꯟꯠꯅ ꯑꯦꯛ ꯑꯁꯤꯒꯤ ꯄ꯭ꯔꯣꯚꯤꯖꯟ ꯊꯨꯒꯥꯏꯔꯒ ꯔꯤꯖꯥꯔꯚ ꯐꯣꯔꯦꯁꯠ ꯅꯠꯇ꯭ꯔꯒꯅ ꯄ꯭ꯔꯣꯇꯦꯛꯇꯦꯗ ꯐꯣꯔꯦꯁ ꯂꯥꯎꯊꯣꯛꯏ ꯍꯥꯏꯔꯤꯕꯁꯤ ꯑꯔꯥꯟꯕꯅꯤ꯫ ꯃꯅꯤꯄꯨꯔ ꯐꯣꯔꯦꯁ ꯗꯤꯄꯥꯔꯠꯃꯦꯟꯠꯀꯤ ꯔꯦꯀꯣꯔꯗꯀꯤ ꯃꯇꯨꯡ ꯏꯟꯅ ꯈ꯭ꯋꯥꯏꯗꯒꯤ ꯏꯀꯣꯟ ꯀꯣꯟꯅ ꯔꯤꯖꯥꯔꯚ ꯐꯣꯔꯦꯁ ꯂꯥꯎꯊꯣꯛꯈꯤꯕꯁꯤ ꯀꯨꯝꯖꯥ ꯏꯪ 1990ꯅꯤ ꯍꯥꯏꯔꯤ꯫ ꯑꯁꯨꯝꯅ ꯔꯤꯖꯥꯔꯚ ꯐꯣꯔꯦꯁ ꯂꯥꯎꯊꯣꯛꯈꯤꯕꯁꯤ ꯀꯨꯀꯤꯁꯤꯡꯒꯤ ꯈꯨꯜ ꯏꯚꯤꯛꯁꯟ ꯇꯧꯕ ꯌꯥꯅꯕ ꯍꯥꯏꯔꯤꯕꯁꯤꯁꯨ ꯂꯥꯜꯂꯤ꯫ ꯃꯔꯝꯗꯤ ꯔꯦꯀꯣꯔꯗꯀꯤ ꯃꯇꯨꯡ ꯏꯟꯅ ꯔꯤꯖꯥꯔꯚ ꯐꯣꯔꯦꯁ ꯑꯃꯁꯨꯡ ꯄ꯭ꯔꯣꯇꯦꯛꯇꯦꯗ ꯐꯣꯔꯦꯁꯀꯤ ꯏꯚꯤꯛꯁꯟ ꯇꯧꯈꯤꯕꯁꯤ ꯀꯨꯀꯤꯒꯤ ꯌꯨꯝ 59, ꯃꯤꯇꯩꯒꯤ ꯌꯨꯝ 143, ꯃꯩꯇꯩ ꯄꯥꯉꯜꯒꯤ ꯌꯨꯝ 137, ꯅꯥꯒꯥꯒꯤ ꯌꯨꯝ 38 ꯑꯃꯁꯨꯡ ꯅꯦꯄꯥꯜꯒꯤ ꯌꯨꯝ 36ꯅꯤ꯫ ꯄꯨꯟꯅ ꯌꯨꯝ 413ꯅꯤ꯫ ꯑꯗꯨꯕꯨ EGIꯅ ꯃꯔꯤ ꯂꯩꯅꯕ ꯑꯣꯊꯣꯔꯤꯇꯤꯗꯒꯤ ꯑꯁꯦꯡꯕꯗꯨ ꯈꯪꯗꯣꯛꯄ ꯇꯧꯗꯅ ꯃꯤꯅ ꯍꯥꯏꯕ ꯇꯥꯔꯒ ꯍꯦꯛꯇ ꯍꯥꯏꯖꯤꯜꯂꯤ꯫ EGIꯒꯤ ꯔꯤꯄꯣꯔꯠ ꯑꯗꯨꯗ ꯁ꯭ꯇꯦꯠ ꯒꯣꯚꯔꯟꯃꯦꯟꯠꯅ ꯀꯨꯀꯤꯁꯤꯡꯒ ꯇꯧꯅꯕ ꯁꯁꯄꯦꯟꯁꯟ ꯑꯣꯐ ꯑꯣꯄꯔꯦꯁꯟꯁꯨ ꯍꯟꯗꯣꯛꯈꯤ ꯍꯥꯏꯅ ꯀ꯭ꯂꯦꯝ ꯇꯧꯔꯤ꯫ ꯑꯗꯨꯕꯨ ꯑꯁꯦꯡꯕꯗꯤ ꯆꯤꯐ ꯃꯤꯅꯤꯁꯇꯔ ꯑꯦꯟ ꯕꯤꯔꯦꯟꯅ ꯀꯨꯀꯤ ꯃꯤꯂꯤꯇꯦꯟꯠꯁ ꯑꯣꯔꯒꯅꯥꯏꯖꯦꯁꯟ 25ꯒ ꯇꯧꯅꯕ ꯁꯨ ꯑꯗꯨ ꯑꯅꯤ ꯑꯃꯗꯤ ꯐꯣꯔꯦꯟ ꯑꯣꯔꯒꯅꯥꯏꯖꯦꯁꯟꯅꯤ ꯍꯥꯏꯗꯨꯅ ꯆꯠꯂꯤꯕ ꯆꯍꯤ ꯑꯁꯤꯒꯤ ꯃꯥꯔꯆ 30ꯗ ꯐꯝꯈꯤꯕ ꯀꯦꯕꯤꯅꯦꯠꯀꯤ ꯃꯤꯐꯝ ꯑꯃꯅ ꯍꯟꯗꯣꯛꯅꯕ ꯋꯥꯔꯦꯞ ꯂꯧꯈꯤꯕꯅꯤ꯫ ꯑꯗꯨꯕꯨ ꯋꯥꯔꯦꯞ ꯑꯗꯨ ꯃꯈꯥ ꯇꯥꯅ ꯇꯛꯁꯤꯟꯈꯤꯗ꯭ꯔꯦ꯫ ꯒ꯭ꯔꯨꯞ 25ꯒ ꯇꯧꯅꯕ ꯁꯨ ꯑꯗꯨ ꯍꯧꯖꯤꯛ ꯐꯥꯎꯕ ꯆꯠꯅꯗꯨꯅ ꯂꯩꯔꯤ꯫ EGIꯅ ꯑꯁꯤꯒꯨꯝꯕ ꯃꯔꯥꯜ ꯑꯁꯤ ꯁꯤꯗ꯭ꯔꯤꯉꯩꯗ ꯀ꯭ꯔꯣꯁ ꯆꯦꯛ ꯇꯧꯕꯒꯤ ꯋꯥꯈꯜ ꯂꯩꯈꯤꯗꯦ꯫ ꯀꯨꯀꯤ ꯅꯨꯄꯤ ꯃꯐꯤ ꯊꯣꯛꯄꯒꯤ ꯚꯤꯗꯤꯑꯣ ꯑꯗꯨꯒꯤ ꯃꯇꯥꯡꯗ EGIꯅ ꯑꯅꯤꯔꯥ ꯅꯠꯇ꯭ꯔꯒ ꯑꯍꯨꯝꯂꯥ ꯍꯥꯏꯕꯒꯤ ꯑꯁꯦꯡꯕꯗꯨ ꯈꯪꯅꯕ ꯍꯣꯠꯅꯈꯤꯗꯦ꯫ ꯔꯤꯄꯣꯔꯠ ꯑꯗꯨꯒꯤ ꯃꯐꯝ ꯈꯔꯗꯅ ꯑꯅꯤ ꯑꯗꯨꯒ ꯃꯐꯝ ꯑꯃꯗꯅ ꯑꯍꯨꯝ ꯍꯥꯏꯗꯨꯅ ꯄꯜꯂꯤ꯫ ꯑꯗꯨꯒ ꯚꯤꯗꯤꯑꯣ ꯃꯃꯥꯡꯗ ꯔꯦꯞ ꯇꯧꯏ ꯍꯥꯏꯔꯤ꯫ ꯁꯦꯀꯦꯟ 26ꯀꯤ ꯚꯤꯗꯤꯑꯣ ꯑꯗꯨꯗ ꯔꯦꯞ ꯇꯧꯕ ꯎꯠꯈꯤꯗꯦ꯫ ꯇꯁꯦꯡꯕꯗꯤ ꯊꯧꯗꯣꯛ ꯑꯗꯨ ꯀꯟꯗꯦꯝ ꯇꯧꯅꯤꯡꯉꯥꯏꯅꯤ꯫ ꯑꯗꯨꯕꯨ EGIꯅ ꯅꯨꯡꯉꯥꯏꯇꯕ ꯊꯧꯗꯣꯛ ꯑꯗꯨ ꯑꯁꯦꯡꯕ ꯑꯗꯨꯗꯒꯤ ꯍꯦꯟꯖꯤꯟꯅ ꯗ꯭ꯔꯃꯥꯇꯥꯏꯖ ꯇꯧꯅꯕ ꯍꯣꯠꯅꯈꯤ ꯍꯥꯏꯔꯤ꯫ EGIꯒꯤ ꯔꯤꯄꯣꯔꯠ ꯑꯗꯨꯗ ꯌꯨꯝ ꯑꯃ ꯆꯥꯛꯄꯒꯤ ꯐꯣꯇꯣ ꯑꯗꯨꯒꯤ ꯀꯦꯞꯁꯟꯗ ꯀꯨꯀꯤꯒꯤ ꯌꯨꯝꯅꯤ ꯍꯥꯏꯔꯤ꯫ ꯑꯗꯨꯕꯨ ꯌꯨꯝꯁꯤꯡ ꯑꯗꯨ ꯆꯨꯔꯆꯥꯟꯄꯨꯔꯒꯤ ꯑꯣꯜꯇꯝꯗ ꯂꯩꯕ ꯐꯣꯔꯦꯁ ꯑꯣꯐꯤꯁꯅꯤ꯫ ꯃꯗꯨ ꯍꯧꯈꯤꯕ ꯃꯦ 3ꯗ ꯑꯁꯣꯝꯒꯤ ꯄꯤꯁ ꯔꯦꯂꯤ ꯆꯠꯂꯤꯉꯩꯗ ꯆꯥꯎꯔꯥꯛꯅ ꯅꯨꯃꯤꯠ ꯌꯨꯡꯕ ꯄꯨꯡ 12ꯒ ꯃꯤꯅꯤꯠ 15 ꯑꯗꯨꯋꯥꯏꯗ ꯀꯨꯀꯤꯁꯤꯡꯅ ꯃꯩ ꯊꯥꯈꯤꯕꯅꯤ ꯍꯥꯏꯅ ꯁꯦꯡꯗꯣꯛꯂꯤ꯫ ꯍꯧꯈꯤꯕ ꯃꯦ 3ꯒꯤ ꯅꯨꯃꯤꯗꯥꯡꯗ ꯃꯩꯇꯩ ꯇꯥꯕ ꯃꯐꯝꯁꯤꯡꯗ ꯀꯨꯀꯤ-ꯖꯧꯒꯤ ꯆꯔꯆ, ꯌꯨꯝ ꯑꯃꯁꯨꯡ ꯂꯟ-ꯊꯨꯝ ꯀꯌꯥ ꯃꯩ ꯊꯥꯈꯤ ꯍꯥꯏꯕ ꯀ꯭ꯂꯦꯝ ꯇꯧꯔꯤ꯫ ꯃꯁꯤ ꯑꯔꯥꯟꯕꯅꯤ꯫ ꯃꯦ 3ꯒꯤ ꯔꯥꯏꯌꯣꯠ ꯑꯁꯤꯗꯤ ꯈꯖꯤꯛꯇꯅꯤ꯫ ꯔꯥꯏꯌꯣꯠ ꯑꯗꯨ ꯄꯥꯛꯊꯣꯛ ꯆꯥꯎꯊꯣꯛꯂꯤꯕꯁꯤꯗꯤ ꯃꯊꯪ ꯅꯨꯃꯤꯠ ꯈꯔꯅꯤꯗꯅꯤ꯫ ꯍꯧꯖꯤꯛꯁꯨ ꯀꯨꯀꯤꯒꯤ ꯌꯨꯝ ꯀꯌꯥ ꯑꯃ ꯏꯝꯐꯥꯜꯗ ꯂꯩꯔꯤ꯫ ꯀꯨꯀꯤꯒꯤ ꯃꯤꯑꯣꯏ 24ꯅ ꯂꯝꯕꯣꯂꯦꯟꯗ ꯂꯩꯔꯝꯕꯅꯤ꯫ ꯃꯈꯣꯏ ꯑꯗꯨ ꯊꯥ ꯑꯁꯤꯒꯤ 1ꯗ ꯑꯁꯥꯝ ꯔꯥꯏꯐꯜꯁꯅ ꯆꯨꯔꯆꯥꯟꯄꯨꯔ ꯑꯃꯁꯨꯡ ꯕꯤꯁꯅꯨꯄꯨꯔꯒꯤ ꯉꯝꯈꯩ ꯂꯝꯗꯝꯗ ꯏꯔꯥꯡ ꯍꯦꯟꯒꯠꯂꯛꯄꯗꯒꯤ ꯂꯧꯊꯣꯛꯈꯤꯕꯅꯤ꯫ ꯃꯈꯣꯏꯒꯤ ꯃꯔꯜ ꯃꯊꯨꯝ ꯇꯦꯛꯇ ꯀꯥꯏꯗꯅ ꯂꯩꯔꯤ ꯍꯥꯏꯔꯤ꯫ ꯍꯧꯈꯤꯕ ꯃꯦ 3ꯗꯒꯤ ꯑꯣꯜ ꯏꯟꯗꯤꯌꯥ ꯔꯦꯗꯤꯑꯣꯗ ꯊꯥꯗꯧ ꯀꯨꯀꯤ, ꯄꯥꯏꯇꯦ ꯑꯃꯁꯨꯡ ꯍꯃꯥꯔꯒꯤ ꯅ꯭ꯌꯨꯁ ꯕꯨꯂꯦꯇꯤꯟ ꯁꯟꯗꯣꯛꯄ ꯂꯦꯞꯈꯤ ꯍꯥꯏꯅ EGIꯅ ꯀ꯭ꯂꯦꯝ ꯇꯧꯔꯤ꯫ ꯃꯁꯤ ꯑꯆꯨꯝꯕ ꯅꯠꯇꯦ꯫ AIRꯒꯤ ꯔꯤꯄꯣꯔꯠꯀꯤ ꯃꯇꯨꯡ ꯏꯟꯅ ꯍꯧꯈꯤꯕ ꯃꯦ 4, 5, 6, 7 ꯑꯃꯁꯨꯡ 8ꯗ ꯏꯟꯇꯔꯅꯦꯠ ꯐꯪꯗꯕꯅ ꯃꯔꯝ ꯑꯣꯏꯗꯨꯅ ꯄ꯭ꯔꯣꯒ꯭ꯔꯥꯝ ꯁꯟꯗꯣꯛꯈꯤꯗꯦ꯫ ꯑꯗꯨꯕꯨ ꯊꯥꯗꯧ ꯀꯨꯀꯤꯒꯤ ꯕꯨꯂꯦꯇꯤꯟꯗꯤ ꯑꯗꯨꯝ ꯁꯟꯗꯣꯛꯈꯤ꯫ ꯍꯧꯈꯤꯕ ꯃꯦ 9 ꯑꯃꯁꯨꯡ 10ꯗꯗꯤ ꯇ꯭ꯔꯥꯏꯕꯦꯜ ꯂꯣꯜꯒꯤ ꯕꯨꯂꯦꯇꯤꯟꯁꯤꯡ ꯑꯗꯨ ꯇꯦꯂꯤꯐꯣꯟꯒꯤ ꯈꯨꯠꯊꯥꯡꯗ ꯄꯥꯈꯤ꯫ ꯑꯗꯨꯒ ꯃꯦ 11ꯗꯒꯤꯗꯤ ꯂꯣꯜ ꯄꯨꯝꯅꯃꯛꯀꯤ ꯄ꯭ꯔꯣꯒ꯭ꯔꯥꯝ ꯃꯍꯧꯁꯥꯒꯨꯝ ꯁꯟꯗꯣꯛꯈꯤ ꯍꯥꯏꯕ ꯋꯥꯐꯝꯁꯨ ꯑꯝꯖꯣ ꯑꯃꯁꯨꯡ EGMꯒꯤ ꯆꯦꯔꯣꯜ ꯑꯗꯨꯅ ꯁꯦꯡꯗꯣꯛꯂꯤ꯫ ꯔꯤꯄꯣꯔꯠ ꯑꯗꯨꯒꯤ ꯃꯈꯣꯡꯒꯤ ꯐꯣꯇꯣꯒ꯭ꯔꯥꯐ ꯑꯗꯨꯃꯛ ꯑꯄꯥꯕꯁꯤꯡꯗ ꯂꯥꯟꯅ ꯎꯍꯟꯅꯅꯕ ꯍꯣꯠꯅꯕꯗꯧꯅ ꯇꯧꯏ꯫ ꯆꯨꯔꯆꯥꯟꯄꯨꯔ ꯋꯥꯔ ꯔꯤꯃꯦꯝꯕ꯭ꯔꯦꯟꯁ ꯑꯣꯏꯅ ꯎꯠꯂꯤꯕꯗ ꯍꯧꯖꯤꯛꯀꯤ ꯏꯔꯥꯡ ꯑꯁꯤꯅ ꯃꯔꯤ ꯂꯩꯅꯗꯕꯅꯤ ꯍꯥꯏꯅ ꯄꯜꯂꯤ꯫ EGIꯅ ꯏꯝꯐꯥꯜ ꯕꯦꯁ ꯇꯧꯕ ꯃꯤꯗꯤꯌꯥ ꯑꯃꯁꯨꯡ ꯊꯋꯥꯏ ꯌꯥꯎꯕ ꯀꯥꯡꯕꯨꯗ ꯃꯔꯥꯜ ꯁꯤꯕꯁꯤꯡ ꯑꯗꯨꯗꯤ ꯑꯁꯦꯡ ꯑꯁꯦꯡꯕꯗꯨ ꯏꯊꯣꯛꯂꯤ꯫ ꯑꯗꯨꯕꯨ ꯑꯝꯖꯣ ꯑꯃꯁꯨꯡ EGMꯗ ꯁꯣꯛꯍꯟꯕꯗꯨ ꯁꯦꯡꯗꯣꯛꯄꯁꯤꯡ ꯑꯗꯨꯗꯤ ꯕꯦꯂꯦꯟꯁ ꯇꯧꯕ ꯎꯠꯈꯤꯗꯦ꯫ ꯏꯝꯐꯥꯜꯗ ꯂꯩꯕ ꯄꯥꯎꯆꯦ ꯑꯃꯁꯨꯡ ꯅ꯭ꯌꯨꯁ ꯆꯦꯅꯦꯜ ꯑꯌꯥꯝꯕꯁꯨ ꯃꯤꯅꯤꯁꯇꯔ N ꯕꯤꯔꯦꯟꯒꯤ ꯑꯣꯐꯤꯁꯀꯤ ꯌꯥꯊꯪꯗ ꯆꯠꯂꯤ ꯍꯥꯏꯅ EGIꯅ ꯃꯔꯥꯜ ꯁꯤꯔꯤ꯫ ꯑꯁꯤꯒꯨꯝꯕ ꯃꯤꯡꯆꯠ ꯃꯥꯡꯕ ꯃꯔꯥꯜ ꯁꯤꯔꯤꯕꯁꯤ ꯄ꯭ꯔꯃꯥꯟ ꯌꯥꯎꯗꯦ꯫ ꯑꯝꯖꯣ ꯑꯃꯁꯨꯡ EGMꯅ ꯃꯁꯤ ꯆꯨꯝꯃꯤ ꯍꯥꯏꯕꯒꯤ ꯄ꯭ꯔꯃꯥꯟ ꯇꯧꯒꯗꯕꯅꯤ ꯍꯥꯏꯔꯤ꯫ ꯑꯝꯖꯣ, EGM ꯑꯃꯁꯨꯡ MHJUꯒ EGIꯒꯤ ꯃꯤꯍꯨꯠꯁꯤꯡꯒ ꯃꯅꯤꯄꯨꯔ ꯄ꯭ꯔꯦꯁ ꯀ꯭ꯂꯕꯇ ꯄꯨꯡ 2 ꯆꯨꯞꯅ ꯃꯤꯐꯝ ꯄꯥꯡꯊꯣꯛꯇꯨꯅ ꯄꯥꯈꯤꯕ ꯃꯆꯥꯛꯁꯤꯡ ꯑꯗꯨ EGIꯒꯤ ꯔꯤꯄꯣꯔꯠ ꯑꯗꯨꯗ ꯑꯃꯠꯇ ꯄꯜꯂꯛꯈꯤꯗꯦ ꯍꯥꯏꯅꯁꯨ ꯆꯦꯔꯣꯜ ꯑꯗꯨꯅ ꯅꯨꯡꯉꯥꯏꯇꯕ ꯐꯣꯡꯗꯣꯛꯂꯤ꯫ ꯂꯩꯃꯈꯣꯡꯗ ꯂꯩꯕ 57 ꯃꯥꯎꯟꯇꯦꯟ ꯗꯤꯕꯤꯖꯟ ꯍꯦꯗꯀ꯭ꯋꯥꯔꯇꯔ ꯃꯅꯥꯛꯇ ꯂꯩꯕ ꯍꯦꯟꯖꯪ ꯈꯨꯜꯗ ꯀꯨꯀꯤ ꯈꯨꯟꯖꯥꯁꯤꯡꯅ ꯁꯤꯡꯅꯔꯛꯈꯤꯕ ꯊꯧꯗꯣꯛ ꯑꯗꯨ ꯄ꯭ꯔꯦꯁ ꯀ꯭ꯂꯕꯇ ꯐꯝꯈꯤꯕ ꯃꯤꯐꯝ ꯑꯗꯨꯗ ꯄꯟꯅꯈ꯭ꯔꯕꯁꯨ EGIꯒꯤ ꯔꯤꯄꯣꯔꯠ ꯑꯗꯨꯗ ꯊꯑꯣꯏꯅ ꯄꯜꯂꯛꯈꯤꯗꯦ꯫ ꯃꯅꯤꯄꯨꯔꯒꯤ ꯖꯔꯅꯦꯂꯤꯁꯁꯤꯡꯒꯤ ꯃꯥꯌꯣꯛꯇ ꯆꯠꯊꯔꯛꯈꯤꯕ ꯍꯤꯡꯁꯥ ꯑꯃꯁꯨꯡ ꯀꯦꯟ ꯈꯪꯍꯜꯂꯛꯈꯤꯕ ꯊꯧꯗꯣꯛ ꯀꯌꯥ ꯃꯈꯣꯏꯗ ꯈꯪꯍꯟꯈ꯭ꯔꯕꯁꯨ ꯔꯤꯄꯣꯔꯠ ꯑꯗꯨꯗ ꯍꯥꯞꯂꯛꯈꯤꯗꯦ꯫ ꯁ꯭ꯇꯦꯠ ꯑꯁꯤꯒꯤ ꯊꯧꯗꯣꯛꯁꯤꯡ ꯔꯤꯄꯣꯔꯠ ꯇꯧꯕꯗ ꯑꯋꯥꯠ ꯑꯄꯥ ꯌꯥꯎꯏ ꯍꯥꯏꯕꯁꯤ ꯑꯝꯖꯣ ꯑꯃꯁꯨꯡ EGMꯅꯁꯨ ꯌꯥꯏ꯫ ꯑꯗꯨꯕꯨ ꯃꯗꯨ ꯄꯨꯝꯅꯃꯛ ꯑꯗꯨ ꯐꯤꯕꯝꯅ ꯌꯥꯗꯕ, ꯏꯟꯇꯔꯅꯦꯠ ꯕꯦꯟ ꯇꯧꯕ ꯑꯃꯁꯨꯡ ꯏꯔꯥꯡ ꯑꯁꯤꯅ ꯀꯟꯅ ꯇꯣꯈꯥꯏ ꯇꯥꯍꯟꯈꯤꯕꯅꯆꯤꯡꯕꯅꯅꯤ ꯍꯥꯏꯅꯁꯨ ꯄꯥꯎꯒꯤ ꯂꯨꯞ ꯑꯅꯤ ꯑꯁꯤꯒꯤ ꯆꯦꯔꯣꯜ ꯑꯗꯨꯅ ꯁꯦꯡꯗꯣꯛꯂꯤ꯫ ꯏꯝꯐꯥꯜ ꯕꯦꯁ ꯇꯧꯕ ꯃꯤꯗꯤꯌꯥꯁꯤꯡꯅ ꯊꯧꯗꯣꯛ ꯈꯔꯁꯨ ꯔꯤꯄꯣꯔꯠ ꯇꯧꯗꯨꯅ ꯇꯨꯃꯤꯟꯅ ꯂꯩꯁꯤꯟꯕ ꯌꯥꯎꯈꯤ꯫ ꯃꯗꯨ ꯂꯥꯟ ꯊꯦꯡꯅꯔꯤꯕ ꯀꯥꯡꯂꯨꯞ ꯑꯅꯤꯒꯤ ꯃꯔꯛꯇ ꯁꯥꯊꯤꯕ ꯋꯥꯈꯜ ꯍꯦꯟꯒꯠꯂꯛꯇꯅꯕ ꯁꯦꯜꯐ ꯁꯦꯟꯁꯔ ꯇꯧꯈꯤꯕꯅꯤ꯫ ꯍꯧꯖꯤꯛ ꯇꯣꯈꯥꯏꯅ ꯇꯥꯈ꯭ꯔꯕ ꯀꯥꯡꯂꯨꯞꯀꯤ ꯖꯔꯅꯦꯂꯤꯁꯁꯤꯡꯗꯁꯨ ꯑꯁꯤꯒꯨꯝꯕ ꯈꯨꯗꯣꯡꯆꯥꯗꯕ ꯑꯗꯨꯝ ꯊꯦꯡꯅꯔꯤꯕꯅꯤ꯫ ꯑꯗꯨꯕꯨ EGIꯅ ꯃꯁꯤ ꯈꯟꯊꯗꯕꯗꯧꯅ ꯇꯧꯏ꯫ ꯏꯝꯐꯥꯜ ꯕꯦꯁ ꯇꯧꯕ ꯖꯔꯅꯦꯂꯤꯁ ꯀꯝꯃꯨꯅꯤꯇꯤꯕꯨ ꯂꯥꯟꯅ ꯄꯥꯎꯊꯣꯛꯄ ꯌꯥꯕ ꯋꯥꯐꯝꯁꯤꯡ ꯑꯁꯤ ꯌꯦꯡꯂꯒ EJIꯅ ꯁꯦꯡꯗꯣꯛ ꯋꯥꯔꯣꯜ ꯑꯃ ꯊꯣꯛꯅꯕ ꯍꯥꯏꯖꯔꯤ, ꯅꯠꯇ꯭ꯔꯕꯗꯤ ꯑꯥꯝꯖꯨ ꯑꯃꯁꯨꯡ EJMꯅ ꯂꯤꯒꯦꯜ ꯗꯦꯃꯦꯖ ꯁꯨꯠ ꯃꯥꯌꯣꯛꯅꯧ ꯍꯥꯏꯅ ꯑꯥꯝꯖꯨ ꯑꯃꯁꯨꯡ EJMꯒꯤ ꯄ꯭ꯔꯁꯤꯗꯦꯟꯠ ꯑꯅꯤꯅ ꯈꯨꯌꯦꯛ ꯄꯤꯗꯨꯅ ꯄ꯭ꯔꯦꯁꯇ ꯊꯣꯛꯄ ꯆꯦꯔꯣꯜ ꯑꯗꯨꯅ ꯑꯔꯣꯏꯕꯗ ꯑꯀꯟꯕ ꯋꯥꯐꯝ ꯊꯝꯂꯛꯂꯤ꯫ ꯑꯗꯣ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫